ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯇꯤꯡꯈꯪꯒꯤ ꯂꯩꯔꯥꯡ 14ꯁꯨꯕ ꯇꯥꯡꯀꯛ꯫ ꯂꯩꯁꯦꯝꯕꯒꯤ ꯋꯥꯗꯨ ꯇꯥꯕꯗ ꯔꯟꯕꯤꯔꯗꯨ ꯈꯪꯄ꯭ꯔꯦꯛ ꯈꯪꯉꯤ꯫ ꯂꯩꯁꯦꯝꯕ, ꯑꯁꯦꯡꯕꯩꯔꯣ? ꯂꯩꯁꯦꯝꯕꯗꯨ ꯍꯥꯊꯨ ꯍꯥꯊꯨ ꯊꯣꯔꯛꯏ꯫ ꯔꯟꯕꯤꯔꯁꯨ ꯂꯩꯁꯦꯝꯕꯒꯤ ꯃꯇꯨꯡ ꯏꯟꯅꯔꯛꯏ꯫ ꯂꯩꯁꯦꯝꯕꯗꯨ ꯌꯥꯝ ꯄꯥꯈꯠꯅ ꯆꯦꯟꯊꯣꯔꯛꯄꯅꯤ, ꯑꯗꯨꯕꯨ ꯃꯥꯅ ꯈꯜꯂꯨꯔꯤꯗꯨꯒ ꯇꯥꯏꯑꯣꯟꯅꯔꯦ꯫ ꯄꯨꯟꯁꯤꯕꯗꯨ ꯒꯥꯔꯤ ꯃꯅꯨꯡꯗ ꯒ꯭ꯌꯥꯟ ꯇꯥꯅ ꯐꯝꯂꯒ ꯂꯩꯔꯝꯃꯤ꯫ ꯂꯩꯁꯦꯝꯕꯁꯨ ꯋꯥ ꯉꯥꯡꯗꯦ, ꯒꯥꯔꯤꯗꯨꯗ ꯀꯥꯈꯠꯇꯨꯅ ꯒꯥꯔꯤꯗꯨ ꯁ꯭ꯇꯥꯔꯠ ꯇꯧꯏ꯫ ꯔꯟꯕꯤꯔ, ꯆꯠꯂꯨꯈꯤꯒꯦ꯫ ꯔꯟꯕꯤꯔꯁꯨ ꯃꯃꯤꯠꯇꯨꯗꯤ ꯄꯨꯟꯁꯤꯕꯗ ꯌꯦꯡꯂꯒ, ꯍꯣꯏ, ꯄꯨꯟꯁꯤꯕ, ꯑꯩ ꯁꯨꯝ ꯂꯩꯍꯧꯔꯦꯀꯣ꯫ ꯄꯨꯟꯁꯤꯕꯗꯨ ꯋꯥꯍꯩ ꯑꯣꯏꯅ ꯈꯨꯝꯕ ꯐꯥꯎ ꯉꯝꯗ꯭ꯔ ꯃꯥꯜꯂꯦ꯫ ꯄꯤ ꯊꯥꯡꯂꯒ ꯃꯃꯤꯠ ꯑꯅꯤꯗꯨꯅ ꯑꯋꯥꯕ ꯃꯥꯏꯊꯣꯡ ꯑꯗꯨ ꯂꯣꯠꯁꯤꯟꯅꯕ ꯍꯣꯠꯅꯔꯤꯕ ꯑꯁꯦꯝꯕ ꯃꯤꯅꯣꯛꯇꯨꯒ ꯂꯣꯏꯅꯅ "ꯎꯝ" ꯍꯥꯏꯗꯨꯅ ꯃꯀꯣꯛꯇꯨ ꯅꯣꯝꯂꯒ ꯆꯠꯈ꯭ꯔꯦ꯫ ꯄꯨꯟꯁꯤꯕꯒꯤ ꯃꯇꯧꯗꯨꯗ ꯔꯟꯕꯤꯔꯁꯨ ꯅꯨꯡꯉꯥꯏꯇꯅ ꯂꯩꯍꯧꯏ꯫ ꯑꯁꯨꯝꯅ ꯅꯨꯃꯤꯠꯇꯨ ꯍꯧꯈ꯭ꯔꯦ꯫ ꯃꯊꯪꯒꯤ ꯅꯨꯃꯤꯠꯅꯤ꯫ ꯅꯨꯡꯊꯤꯜ ꯅꯨꯃꯤꯗꯥꯡ ꯋꯥꯏꯔꯝꯗꯨ ꯂꯝꯖꯤꯡꯕꯗꯨ ꯋꯥꯈꯜ ꯅꯨꯡꯉꯥꯏꯇꯅ ꯂꯥꯏꯖꯍꯣꯏꯔꯣꯝꯗ ꯂꯥꯛꯏ꯫ ꯊꯕꯥꯗꯨ ꯊꯣꯡꯒꯥꯜꯗ ꯂꯦꯞꯂꯒ ꯂꯩꯔꯤꯕꯗꯨ ꯎꯕꯗꯨꯗ ꯃꯃꯥꯏꯗꯨ ꯐꯠ ꯂꯩꯊꯣꯛꯇꯨꯅ ꯂꯩ꯫ ꯉꯥꯏꯍꯥꯛ ꯂꯩꯕꯒ ꯀꯥꯔ ꯑꯃ ꯊꯧꯖꯤꯜꯂꯛꯏ꯫ ꯊꯕꯥꯁꯨ ꯀꯥꯔꯗꯨꯗ ꯀꯥꯈꯠꯂꯒ ꯅꯣꯛ ꯅꯣꯛꯇꯨꯅ ꯆꯠꯈ꯭ꯔꯦ꯫ ꯂꯝꯖꯤꯡꯕꯁꯨ ꯀꯥꯔ ꯊꯧꯔꯤꯕ ꯅꯨꯄꯥꯗꯨ ꯌꯦꯡꯒꯦ ꯇꯧꯕꯅꯤ, ꯑꯗꯨꯕꯨ ꯎꯍꯧꯗ꯭ꯔꯦ꯫ ꯂꯥꯏꯖ ꯀꯧꯊꯣꯛꯄ ꯌꯥꯕ ꯀꯅꯥꯅꯣꯝꯇ ꯊꯣꯔꯛꯂꯗꯤ ꯈꯟꯅ ꯈꯣꯡꯅꯥꯡ ꯃꯈꯣꯡꯗꯨꯗ ꯂꯦꯞꯂꯒ ꯂꯩ꯫ ꯄꯨꯡ 1ꯃꯨꯛꯇꯤ ꯐꯥꯔꯦ ꯂꯝꯖꯤꯡꯕꯅ ꯉꯥꯏꯔꯤꯕꯁꯤ꯫ ꯃꯤ ꯑꯃꯠꯇ ꯊꯣꯛꯃꯜꯂꯛꯇꯕꯗꯨꯗ ꯎꯄꯥꯏ ꯂꯩꯇ ꯈꯨꯟꯒꯤ ꯂꯝꯄꯥꯛ ꯃꯆꯥꯗꯨꯗ ꯑꯉꯥꯡ ꯃꯌꯥꯝ ꯁꯥꯟꯅꯗꯨꯅ ꯂꯩꯔꯤꯕꯗꯨꯗ ꯑꯣꯏꯅ ꯂꯥꯛꯏ꯫ ꯑꯉꯥꯡ ꯃꯌꯥꯝ ꯁꯥꯟꯅꯔꯤꯕ ꯅꯥꯀꯟꯗꯨꯗ ꯇꯞꯅ ꯐꯝꯊꯩ, ꯑꯗꯨꯒ ꯃꯃꯤꯠꯇꯨꯗꯤ ꯑꯉꯥꯡ ꯃꯌꯥꯝ ꯁꯥꯟꯅꯔꯤꯕꯗꯨꯗ ꯑꯗꯨꯃꯛ ꯌꯦꯡꯉꯤ, ꯑꯗꯨꯕꯨ ꯋꯥꯈꯜꯗꯗꯤ ꯑꯃꯅꯤ꯫ ꯄꯥꯎꯁꯦ ꯑꯩꯕꯨ ꯂꯥꯏꯖꯗ ꯀꯔꯝꯅ ꯇꯝꯂꯁꯤꯒꯦ? ꯑꯁꯥ ꯑꯃꯒ ꯂꯣꯏꯅꯅ ꯍꯔꯥꯎ ꯍꯔꯥꯎ ꯂꯩꯔꯝꯕꯗꯣ ꯄꯥꯎꯁꯦ ꯇꯥꯔꯒꯗꯤ ꯃꯥ ꯕꯤꯠ ꯇꯦꯛꯀꯅꯤꯀꯣ꯫ ꯑꯁꯤꯒꯤ ꯈꯜꯂꯨꯔꯁꯨ ꯇꯝꯅꯤꯡꯗꯦ꯫ ꯇꯝꯗꯕꯁꯨ ꯌꯥꯔꯣꯏ꯫ ꯀꯃꯥꯏ ꯍꯥꯏꯅꯤ ꯑꯩꯗꯤ? ꯃꯁꯤ ꯄꯨꯝꯅꯃꯛꯁꯦ ꯑꯩꯅ ꯃꯇꯤꯛ ꯆꯥꯗꯕ ꯑꯣꯏꯔꯨꯕꯒꯤꯅꯤꯀꯣ꯫ ꯑꯩꯅ ꯄꯩꯁꯥ ꯊꯣꯛꯄ ꯃꯤ ꯑꯃ ꯑꯣꯏꯔꯝꯂꯕꯗꯤ ꯂꯥꯏꯖꯒꯤ ꯅꯤꯡꯕ ꯊꯨꯡꯍꯟꯕ ꯉꯝꯂꯝꯒꯗꯕꯅꯤ꯫ ꯇꯥ ꯂꯝꯖꯤꯡꯕ! ꯀꯧꯔꯛꯂꯤꯕ ꯈꯣꯟꯖꯦꯜꯗꯨꯗ ꯂꯝꯖꯤꯡꯕꯁꯨ ꯒ꯭ꯌꯥꯟ ꯈꯪꯇꯥ ꯇꯥꯏ꯫ ꯀꯅꯥꯅꯣ ꯍꯥꯏꯅ ꯈꯪꯌꯦꯡ ꯌꯦꯡꯂꯛꯏ꯫ ꯁꯥꯌꯣꯟꯕꯗꯨ ꯅꯣꯛꯈꯤ ꯅꯣꯛꯈꯤ ꯇꯧꯗꯨꯅ ꯂꯦꯞꯂꯒ ꯂꯩꯔꯝꯃꯤ꯫ ꯂꯝꯖꯤꯡꯕꯁꯨ ꯁꯥꯌꯣꯟꯕ ꯑꯣꯏꯔꯝꯕꯗꯨꯗ ꯍꯥꯊꯨ ꯍꯥꯊꯨ, "ꯁꯥꯌꯣꯟꯕ, ꯁꯤꯗ ꯂꯥꯎꯅꯦ, ꯋꯥ ꯑꯝꯇ ꯍꯥꯏꯒꯦ꯫" ꯁꯥꯌꯣꯟꯕꯁꯨ ꯂꯝꯖꯤꯡꯕꯒꯤ ꯃꯅꯥꯛꯇ ꯆꯪꯁꯤꯜꯂꯛꯏ꯫ "ꯀꯩ ꯍꯥꯏꯒꯦ ꯇꯥ ꯂꯝꯖꯤꯡꯕ? ꯅꯣꯏ ꯆꯦ ꯂꯩꯍꯧꯕ꯭ꯔꯥ?" "ꯎꯝ, ꯂꯩꯍꯧꯋꯦ, ꯐꯤ ꯁꯥꯍꯧꯋꯦ꯫" "ꯑꯗꯨꯗꯤ ꯅꯪ ꯅꯣꯏ ꯆꯦꯗꯣ ꯑꯝꯇ ꯀꯧꯔꯨꯆꯣ, ꯑꯩꯒ ꯋꯥꯔꯤ ꯑꯃ ꯁꯥꯟꯅꯗꯕ ꯌꯥꯗ꯭ꯔꯦ꯫ ꯉꯥꯛꯇꯪ ꯑꯣꯏꯔꯁꯨ ꯇꯥ ꯔꯟꯕꯤꯔ ꯍꯣꯏꯗ ꯂꯥꯛꯑꯣ ꯍꯥꯏꯕꯤꯌꯨ꯫" "ꯍꯣꯏ꯫" "ꯑꯗꯨꯗꯤ ꯑꯩ ꯇꯥ ꯔꯟꯕꯤꯔ ꯍꯣꯏꯗ ꯉꯥꯏꯔꯝꯂꯒꯦꯀꯣ꯫" "ꯍꯣꯏ, ꯇꯥ ꯂꯝꯖꯤꯡꯕ꯫" ꯃꯁꯤ ꯍꯥꯏꯔꯝꯂꯒ ꯁꯥꯌꯣꯟꯕꯗꯨ ꯀꯟꯅ ꯆꯦꯟꯈꯤ꯫ ꯂꯝꯖꯤꯡꯕꯁꯨ ꯐꯨꯛ ꯍꯧꯒꯠꯇꯨꯅ ꯔꯟꯕꯤꯔ ꯍꯣꯏꯗ ꯂꯥꯛꯏ꯫ ꯔꯟꯕꯤꯔ ꯍꯣꯏꯒꯤꯗꯤ ꯃꯃꯥ ꯃꯆꯥꯈꯛ ꯂꯩꯕꯅꯤꯅ ꯂꯝꯖꯤꯡꯕꯁꯨ ꯏꯀꯣꯏ ꯀꯣꯏꯗꯦ, ꯃꯥꯡꯒꯣꯜꯗ ꯂꯦꯞꯂꯒ ꯔꯟꯕꯤꯔꯕꯨ ꯀꯧꯔꯛꯏ꯫ "ꯇꯥ ꯔꯟꯕꯤꯔ! ꯇꯥ ꯔꯟꯕꯤꯔ!" ꯔꯟꯕꯤꯔ ꯐꯃꯨꯡꯗꯒꯤ ꯁꯨꯝ ꯈꯨꯝꯂꯛꯏ꯫ "ꯀꯅꯥꯅꯣ? ꯑꯩ ꯀꯥꯗ ꯂꯩꯌꯦ, ꯆꯪꯂꯣ꯫" ꯂꯝꯖꯤꯡꯕꯁꯨ ꯆꯪꯂꯛꯏ꯫ ꯔꯟꯕꯤꯔꯁꯨ ꯂꯝꯖꯤꯡꯕ ꯑꯣꯏꯔꯝꯕꯗꯨꯗ, "ꯑꯦ, ꯅꯪ ꯑꯣꯏꯔꯦ? ꯂꯥꯛꯑꯣ, ꯁꯤꯗ ꯍꯦꯛꯇ ꯐꯝꯃꯨ꯫" ꯂꯝꯖꯤꯡꯕꯁꯨ ꯐꯃꯨꯡ ꯃꯆꯤꯗꯨꯗ ꯐꯝꯃꯤ꯫ ꯔꯟꯕꯤꯔꯁꯨ ꯇꯞꯅ ꯍꯧꯒꯠꯂꯛꯇꯨꯅ ꯐꯝꯂꯒ, "ꯀꯩ ꯊꯕꯛꯀꯤ ꯂꯥꯛꯏꯅꯣ ꯅꯪꯕꯣ? ꯆꯨꯝꯅ ꯁꯨꯝ ꯂꯥꯛꯏꯔꯣ?" "ꯇꯥ ꯔꯟꯕꯤꯔ, ꯑꯩ ꯂꯥꯁ ꯁꯦꯃꯤꯁꯇꯔꯁꯤꯗꯤ ꯕꯕꯥꯅ ꯑꯥꯗ ꯂꯩꯔꯒ ꯊꯥꯔꯣ ꯍꯥꯏꯔꯦ꯫ ꯑꯩꯅꯕꯨꯗꯤ ꯀꯩꯁꯨ ꯍꯥꯏꯗ꯭ꯔꯤ꯫ ꯑꯗꯨꯗ ꯂꯥꯏꯖꯒꯤ ꯋꯥꯔꯤ ꯍꯥꯏꯐꯦꯠ ꯁꯥꯟꯅꯒꯦꯅ ꯇꯧꯕꯅꯤ꯫" "ꯑꯣ, ꯁꯥꯟꯅꯧ, ꯁꯥꯟꯅꯧ꯫ ꯑꯗꯣ ꯅꯪ ꯑꯥꯗ ꯂꯩꯕꯅꯕꯨꯗꯤ ꯐꯩ꯫ ꯂꯥꯏꯖꯗꯤ ꯍꯥꯏꯈ꯭ꯔꯕꯣ?" "ꯁꯥꯌꯣꯟꯕꯗꯕꯨꯗꯤ ꯍꯥꯏꯈꯤꯕꯅꯤ, ꯂꯥꯛꯀꯗ꯭ꯔꯥ ꯂꯥꯛꯑꯣꯏꯗ꯭ꯔꯥ ꯈꯪꯗꯦ꯫" "ꯂꯥꯛꯆꯔꯅꯤ ꯑꯗꯨꯗꯤ꯫ ꯈꯪꯗꯦꯗ ꯂꯝꯖꯤꯡꯕ, ꯅꯣꯏ ꯏꯃꯥꯅ ꯃꯔꯣꯜ ꯑꯃ, ꯂꯥꯏꯖꯒꯤ ꯃꯃꯥꯅ ꯃꯔꯣꯜ ꯑꯃ, ꯌꯥꯗꯕ ꯉꯥꯛꯇ꯫ ꯃꯔꯛꯇ ꯅꯪꯒ ꯂꯥꯏꯖꯒꯁꯨ ꯃꯊꯥ ꯁꯥꯔꯝꯃꯅꯤ꯫" "ꯎꯝ, ꯁꯥꯏ꯫ ꯂꯥꯏꯖꯗꯗꯤ ꯍꯥꯏꯔꯨꯅꯨ, ꯇꯥ ꯔꯟꯕꯤꯔ꯫ ꯑꯩꯈꯣꯏ ꯏꯃꯥꯒ ꯑꯩꯒ ꯀꯧꯅꯗꯦ꯫" "ꯏꯃꯥꯒ ꯀꯧꯅꯗꯕꯗꯨꯗꯤ ꯅꯨꯡꯉꯥꯏꯇꯦ꯫ ꯂꯝꯖꯤꯡꯕ, ꯌꯥꯅ ꯌꯥꯅꯕ ꯐꯖꯅ ꯂꯣꯏꯅꯕꯤꯌꯨ꯫" "ꯇꯥ ꯔꯟꯕꯤꯔ! ꯇꯥ ꯔꯟꯕꯤꯔ!" ꯃꯄꯥꯟꯗ ꯂꯥꯏꯖꯅ ꯃꯥꯡꯒꯣꯜꯗꯒꯤ ꯀꯧꯔꯛꯄ ꯈꯣꯟꯖꯦꯜꯗꯨ ꯇꯥꯕꯗ ꯔꯟꯕꯤꯔꯗꯨ ꯐꯨꯛ ꯍꯧꯒꯠꯂꯒ, "ꯍꯥꯎ, ꯀꯥꯗ ꯆꯪꯂꯛꯑꯣ ꯂꯥꯏꯖ꯫" ꯑꯁꯤ ꯍꯥꯏꯔꯒ ꯔꯟꯕꯤꯔꯗꯨ ꯊꯣꯛꯈ꯭ꯔꯦ꯫ ꯂꯝꯖꯤꯡꯕꯁꯨ ꯐꯝꯂꯒ ꯂꯩꯍꯧꯏ꯫ ꯔꯟꯕꯤꯔ ꯊꯣꯛꯈꯤꯕꯒ ꯂꯥꯏꯖꯁꯨ ꯇꯞꯅ ꯆꯪꯂꯛꯏ꯫ ꯂꯝꯖꯤꯡꯕꯒꯤ ꯃꯅꯥꯛꯇ ꯐꯝꯗꯦ꯫ ꯔꯟꯕꯤꯔꯒꯤ ꯐꯃꯨꯡꯗꯨꯒꯤ ꯍꯦꯛ ꯑꯣꯄꯣꯖꯤꯠꯇ ꯊꯥꯔꯤꯕ ꯐꯥꯟꯁꯥꯡꯗꯨꯗ ꯇꯞꯅ ꯐꯝꯊꯔꯒ, "ꯀꯩ ꯂꯩꯔꯒꯦ ꯇꯥ ꯂꯝꯖꯤꯡꯕ?" ꯂꯝꯖꯤꯡꯕꯗꯨ ꯂꯥꯏꯖꯗ ꯃꯨꯟꯅ ꯌꯦꯡꯂꯒ ꯇꯞꯅ ꯍꯧꯒꯠꯂꯛꯇꯨꯅ ꯂꯥꯏꯖꯒꯤ ꯃꯅꯥꯛꯇ ꯇꯞꯅ ꯐꯝꯊꯔꯛꯏ꯫ ꯅꯪ ꯑꯩꯁꯦ ꯀꯤꯖꯕ꯭ꯔꯣ?" ꯂꯥꯏꯖꯥꯁꯨ ꯃꯃꯥꯏꯗꯨ ꯂꯨꯛꯊꯔꯒ ꯏꯀꯥꯏꯅ, "ꯀꯤꯗꯦꯗ, ꯀꯩꯗꯧꯕꯩ ꯀꯤꯗꯣꯏꯕ?" "ꯑꯗꯨꯒ ꯀꯔꯤꯒꯤ ꯑꯩꯒꯤ ꯏꯅꯥꯛꯇ ꯐꯝꯗꯕꯤ ꯑꯁꯤꯗ ꯑꯣꯏꯅ ꯐꯝꯂꯤꯕ?" "ꯐꯃꯨꯡꯗ ꯐꯝꯃꯤꯟꯅꯕꯗꯨꯗꯤ ꯇꯟꯕ꯫" ꯂꯝꯖꯤꯡꯕꯗꯨ ꯅꯣꯛꯐꯦꯠ ꯇꯧꯔꯒ, "ꯀꯩꯒꯤ?" "ꯁꯨꯝ ꯑꯩꯈꯣꯏꯅ ꯑꯔꯥꯟꯕ ꯂꯝꯕꯤꯗ ꯆꯠꯇ꯭ꯔꯁꯨ ꯃꯤꯅ ꯍꯦꯛ ꯎꯕꯗꯨꯗꯤ ꯐꯖꯗꯦꯗꯅ, ꯍꯩꯁꯨ ꯍꯩꯅꯔꯣꯏ꯫" "ꯌꯥꯝ ꯁꯤꯡꯖꯥꯠꯅꯤꯗꯅ꯫" "ꯂꯥꯏꯔꯤꯛ ꯍꯩꯖꯗ꯭ꯔꯁꯨ ꯌꯥꯝ ꯄꯪꯕꯗꯤ ꯑꯣꯏꯗꯕꯅꯤ꯫ ꯑꯗꯣ ꯇꯥ ꯂꯝꯖꯤꯡꯕꯅ ꯍꯥꯏꯅꯤ ꯍꯥꯏꯕ ꯋꯥꯗꯣ ꯍꯥꯏꯔꯛꯑꯣꯁꯦ꯫ ꯉꯥꯏꯍꯥꯛ ꯂꯩꯔꯗꯤ ꯅꯨꯃꯤꯠ ꯇꯥꯈ꯭ꯔꯅꯤ꯫ ꯃꯪꯁꯨ ꯌꯥꯝ ꯅꯨꯡꯉꯥꯏꯇꯦ꯫ ꯑꯩ ꯃꯄꯥꯟꯒ ꯊꯣꯛꯆꯗ꯭ꯔꯕꯅꯤ꯫ ꯑꯁꯤꯐꯥꯎꯅꯦ ꯀꯤꯅ ꯀꯤꯅ ꯂꯥꯛꯏꯅꯤ꯫" "ꯃꯪꯗ ꯀꯔꯤ ꯎꯔꯝꯃꯤꯅꯣ?" ꯂꯥꯏꯖꯥꯗꯨ ꯂꯝꯖꯤꯡꯕꯗ ꯌꯦꯡꯂꯒ ꯑꯣꯏꯅꯔꯞ ꯍꯥꯏꯔꯛꯏ, "ꯀꯩꯁꯨ ꯅꯠꯇꯦ꯫ ꯁꯦ, ꯋꯥꯔꯤꯗꯣ ꯍꯥꯏꯔꯛꯑꯣ꯫" ꯂꯝꯖꯤꯡꯕꯗꯨ ꯁꯛꯐꯝ ꯈꯖꯤꯛ ꯑꯣꯜꯂꯤ, ꯄꯥꯛ ꯍꯥꯏꯕ ꯉꯝꯗꯦ꯫ ꯃꯃꯤꯠꯇꯨ ꯂꯥꯏꯖꯥꯗ ꯌꯦꯡꯂꯛꯂꯒ ꯉꯥꯏꯍꯥꯛꯇꯪꯗꯤ ꯇꯨꯃꯤꯟꯅ ꯂꯩ꯫ ꯂꯥꯏꯖꯥꯁꯨ ꯂꯝꯖꯤꯡꯕꯅ ꯇꯨꯃꯤꯟꯅ ꯂꯩꯕꯗꯨꯗ ꯀꯩꯗꯧꯔꯕꯅꯣ ꯈꯜꯂꯗꯨꯅ ꯂꯝꯖꯤꯡꯕꯗ ꯌꯦꯡꯈꯠꯂꯛꯏ꯫ "ꯇꯥ ꯂꯝꯖꯤꯡꯕ, ꯀꯩꯗꯧꯔꯒꯦ?" ꯂꯝꯖꯤꯡꯕꯁꯨ ꯈꯣꯟꯖꯦꯜꯗꯨ ꯇꯞꯂꯞꯅ ꯍꯥꯏꯔꯛꯏ꯫ "ꯂꯥꯏꯖꯥ, ꯑꯩꯅ ꯍꯥꯏꯗꯣꯔꯤꯕ ꯋꯥꯁꯤꯅ ꯃꯔꯝ ꯑꯣꯏꯔꯒ ꯅꯪꯒꯤ ꯊꯧꯅꯥ ꯍꯟꯈꯤꯅꯨꯀꯣ꯫" ꯂꯥꯏꯖꯥꯗꯨ ꯅꯣꯛꯃꯤ ꯅꯣꯛꯃꯤ, "ꯀꯔꯤꯅꯣ ꯇꯥ ꯂꯝꯖꯤꯡꯕ, ꯍꯥꯏꯅꯤꯡꯂꯤꯗꯣ ꯁꯠ ꯁꯠ ꯍꯥꯏꯔꯛꯑꯣ꯫ ꯀꯣꯏꯊꯣꯛꯇ꯭ꯔꯁꯨ ꯑꯩ ꯀꯩꯁꯨꯝ ꯇꯧꯕꯤꯔꯣꯏꯌꯦ꯫" "ꯅꯍꯥꯟꯒꯤ ꯏꯁꯩꯗꯣ꯫" ꯂꯥꯏꯖꯥꯗꯨ ꯀꯩꯁꯨꯝ ꯈꯟꯗꯦ, ꯍꯔꯥꯎ ꯍꯔꯥꯎ ꯁꯠ ꯈꯨꯝꯂꯛꯏ꯫ "ꯏꯁꯩ ꯃꯌꯦꯛꯇꯣ ꯀꯩꯗꯧꯔꯕ?" "ꯂꯥꯏꯖꯥ, ꯏꯁꯩꯗꯣ ꯃꯌꯦꯛꯇꯤ ꯌꯥꯝ ꯐꯖꯩ, ꯃꯌꯥꯝꯅ ꯇꯥꯕꯗꯁꯨ ꯁꯨꯝ ꯌꯥꯔꯅꯤ꯫" "ꯑꯌꯥ, ꯁꯨꯔꯖꯅ ꯍꯥꯏꯔꯛꯏꯔꯣ ꯇꯥ ꯂꯝꯖꯤꯡꯕ? ꯑꯩ ꯌꯥꯝ ꯍꯔꯥꯎꯏ꯫ ꯑꯁꯨꯛ ꯌꯥꯝ ꯅꯨꯡꯉꯥꯏꯕꯁꯦ ꯏꯃꯥꯅ ꯍꯦꯛ ꯄꯣꯛꯄꯗꯒꯤ ꯊꯦꯡꯅꯖꯔꯛꯇ꯭ꯔꯤ꯫" ꯂꯝꯖꯤꯡꯕꯒꯤ ꯋꯥꯔꯤꯗꯨ ꯂꯣꯏꯗ꯭ꯔꯤꯉꯩ ꯂꯥꯏꯖꯥꯅ ꯐꯠ ꯊꯠꯂꯛꯄꯅꯤ꯫ ꯂꯥꯏꯖꯥꯒꯤ ꯃꯇꯧꯗꯨꯗ ꯂꯝꯖꯤꯡꯕꯁꯨ ꯃꯈꯥ ꯇꯥꯕ ꯉꯝꯗꯦ꯫ ꯂꯥꯏꯖꯥꯗ ꯅꯨꯡꯉꯥꯏꯇꯅ ꯌꯦꯡꯂꯒ ꯇꯨꯃꯤꯟꯅ ꯂꯩ꯫ ꯂꯝꯖꯤꯡꯕꯅ ꯇꯨꯃꯤꯟꯅ ꯌꯦꯡꯂꯒ ꯂꯩꯕꯗꯨꯗ ꯂꯥꯏꯖꯥ ꯅꯣꯛꯃꯤ ꯅꯣꯛꯃꯤ ꯇꯧꯔꯝꯕ ꯃꯥꯏꯊꯣꯡꯗꯨ ꯈꯪꯍꯟ ꯍꯟꯖꯤꯟꯈꯤ꯫ "ꯇꯥ ꯂꯝꯖꯤꯡꯕ, ꯀꯩꯗꯧꯔꯒꯦ? ꯁꯨꯔꯖꯅ ꯀꯔꯤ ꯍꯥꯏꯔꯛꯏꯅꯣ?" ꯂꯝꯖꯤꯡꯕꯗꯨ ꯂꯥꯏꯖꯥꯒꯤ ꯃꯈꯨꯠꯇꯨ ꯇꯞꯅ ꯄꯥꯏꯔꯒ, "ꯄ꯭ꯔꯗ꯭ꯌꯨꯁꯔ ꯑꯃ ꯆꯪꯒꯅꯤꯅ ꯍꯥꯏꯔꯛꯏ꯫" ꯂꯥꯏꯖꯥꯗꯨ ꯃꯃꯤꯠꯇꯨ ꯈꯪꯂꯥꯎ ꯂꯥꯎꯊꯣꯛꯂꯒ, "ꯄ꯭ꯔꯗ꯭ꯌꯨꯁꯔ ꯍꯥꯏꯗꯤ ꯀꯅꯥꯅꯣ ꯇꯥ ꯂꯝꯖꯤꯡꯕ?" "ꯄ꯭ꯔꯗ꯭ꯌꯨꯁꯔ ꯍꯥꯏꯗꯤ ꯅꯪꯒꯤ ꯏꯁꯩꯁꯦ ꯄꯨꯊꯣꯛꯅꯕ ꯃꯤ꯫ ꯁꯦꯡꯅ ꯍꯥꯏꯔꯒꯗꯤ ꯄꯩꯁꯥꯒꯤ ꯋꯥꯐꯝꯅꯤ꯫ ꯄꯩꯁꯥ ꯂꯩꯔꯗꯤ ꯀꯣꯝꯃꯤ꯫" ꯂꯝꯖꯤꯡꯕꯒꯤ ꯋꯥꯗꯨ ꯇꯥꯕꯗ ꯂꯥꯏꯖꯥꯗꯨ ꯃꯃꯥꯏꯗꯨ ꯂꯨꯛꯊꯗꯨꯅ ꯂꯩꯈꯤ꯫ ꯁꯥꯒꯠꯆꯔꯝꯕ ꯑꯁꯥ ꯄꯨꯝꯅꯃꯛ ꯀꯥꯏꯔꯛꯄꯒꯨꯝ ꯊꯃꯣꯏꯗ ꯅꯨꯡꯉꯥꯏꯇꯕꯒꯨꯝ ꯇꯧꯏ꯫ ꯃꯃꯤꯠꯇꯁꯨ ꯃꯄꯤ ꯏꯔꯥ ꯆꯦꯜꯂꯤ, ꯑꯗꯨꯕꯨ ꯂꯝꯖꯤꯡꯕꯅ ꯃꯥꯒꯤ ꯄꯤꯔꯥꯡꯗꯨ ꯌꯦꯡꯕ ꯉꯝꯂꯣꯏ ꯈꯟꯕꯒꯤ ꯐꯥꯖꯤꯟꯅꯕ ꯀꯟꯅ ꯍꯣꯠꯅꯔꯤ꯫ ꯂꯝꯖꯤꯡꯕꯁꯨ ꯂꯥꯏꯖꯅ ꯅꯤꯡꯕ ꯀꯥꯏꯕꯒꯤ ꯃꯇꯧꯗꯨ ꯎꯕꯗ ꯅꯨꯡꯉꯥꯏꯖꯗꯦ꯫ ꯂꯥꯏꯖꯒꯤ ꯃꯈꯨꯠꯇꯨ ꯍꯦꯟꯅ ꯆꯦꯠꯅ ꯄꯥꯏꯁꯤꯜꯂꯒ ꯂꯥꯏꯖꯕꯨ ꯊꯦꯝꯖꯤꯟꯕꯤꯔꯛꯏ꯫ ꯁꯤꯗ ꯋꯥꯈꯜ ꯍꯟꯊꯒꯅꯨ ꯂꯥꯏꯖ꯫ ꯑꯩꯅ ꯄꯩꯁꯥ ꯊꯣꯛꯄ ꯃꯤ ꯑꯣꯏꯔꯝꯂꯕꯗꯤ ꯀꯩꯁꯨ ꯋꯥꯅꯤꯡꯉꯥꯏ ꯂꯩꯇꯕꯅꯤ꯫ ꯑꯩꯅ ꯃꯇꯤꯛ ꯆꯥꯗꯕ꯫ ꯂꯥꯏꯖꯗꯨ ꯃꯄꯤꯗꯨ ꯁꯠ ꯁꯠ ꯇꯩꯊꯣꯛꯂꯒ ꯂꯝꯖꯤꯡꯕꯒꯤ ꯃꯆꯤꯟꯗꯨ ꯃꯥꯒꯤ ꯃꯈꯨꯠꯇꯨꯅ ꯈꯪꯃꯦꯟ ꯃꯦꯜꯂꯛꯏ, ꯑꯗꯨꯒ ꯃꯀꯣꯛꯇꯨ ꯐꯠ ꯐꯠ ꯍꯥꯏꯔꯗꯨꯅ, "ꯇꯥ ꯂꯝꯖꯤꯡꯕ, ꯑꯗꯨꯝꯅ ꯍꯥꯏꯒꯅꯨ꯫ ꯑꯩ ꯀꯩꯁꯨ ꯈꯟꯗꯤꯌꯦ꯫ ꯑꯩꯒꯤ ꯏꯁꯩꯗꯣ ꯁꯛꯃꯛ ꯁꯛꯇ꯭ꯔꯁꯨ ꯁꯨꯔꯖꯅ ꯃꯌꯦꯛꯇꯣ ꯄꯥꯕꯤꯔꯒ ꯐꯖꯩ ꯍꯥꯏꯔꯛꯂꯤꯕꯗꯣ ꯑꯩꯒꯤ ꯊꯃꯣꯏꯁꯦ ꯑꯁꯨꯛꯀꯤ ꯃꯇꯤꯛ ꯄꯦꯜꯂꯤ꯫" ꯂꯥꯏꯖ꯫ ꯂꯝꯖꯤꯡꯕꯅ ꯅꯨꯡꯉꯥꯏꯇꯕꯗꯨ ꯎꯕꯗ ꯂꯥꯏꯖꯗꯨ ꯀꯩꯁꯨꯝ ꯈꯟꯗꯕ ꯁꯥꯔꯒ ꯋꯥꯔꯤ ꯑꯃ ꯁꯠ ꯊꯩꯗꯣꯔꯛꯏ꯫ "ꯍꯩꯃꯥ, ꯑꯩ ꯏꯀꯥꯎ ꯀꯥꯎꯏ꯫ ꯄꯥꯎ ꯅꯨꯡꯉꯥꯏꯕ ꯑꯃ ꯇꯝꯒꯗꯕ ꯂꯩꯕꯅꯤ꯫ ꯇꯥ ꯂꯝꯖꯤꯡꯕꯒꯁꯨ ꯁꯨꯛꯊꯦꯡ ꯊꯦꯡꯅꯗꯦ꯫" ꯀꯔꯤ ꯄꯥꯎ ꯅꯨꯡꯉꯥꯏꯕꯅꯣ? "ꯇꯥ ꯂꯝꯖꯤꯡꯕ, ꯑꯩ ꯏꯝꯐꯥꯜꯗ ꯏꯁꯩ ꯇꯝꯕ ꯆꯠꯂꯅꯤꯌꯦ꯫" ꯂꯝꯖꯤꯡꯕꯗꯨ ꯉꯛꯅ, "ꯍꯥ? ꯀꯅꯥꯒ? ꯀꯃꯥꯏꯅ?" "ꯑꯣꯖꯥ ꯊꯋꯥꯟꯒ ꯆꯠꯇꯣꯏꯅꯦ꯫ ꯉꯔꯥꯡꯗꯣ ꯑꯣꯖꯥ ꯊꯋꯥꯟꯅ ꯂꯥꯎ ꯍꯥꯏꯕꯗꯨꯗ ꯑꯩꯁꯨ ꯆꯠꯂꯨꯔꯦ꯫ ꯅꯍꯥꯟ ꯑꯩꯈꯣꯏꯒꯤ ꯖꯒꯣꯏꯗ ꯇꯥꯕ ꯄꯩꯁꯥꯗꯣ ꯑꯟꯖꯨꯒ ꯂꯤꯡꯖꯦꯜꯒꯁꯨ ꯑꯃꯠꯇ ꯂꯧ ꯍꯥꯏꯕ ꯌꯥꯗ꯭ꯔꯤ꯫ ꯑꯩꯒꯤ ꯏꯁꯩ ꯇꯝꯕꯗ ꯁꯤꯖꯤꯟꯅꯅꯕ ꯊꯝꯃꯨ ꯍꯥꯏꯔꯦ꯫ ꯑꯣꯖꯥ ꯊꯋꯥꯟꯅꯁꯨ ꯑꯩꯕꯨ ꯏꯁꯩ ꯇꯝꯅꯕ ꯌꯥꯝ ꯀꯟꯅ ꯍꯥꯏ꯫ ꯑꯩꯁꯨ ꯌꯥꯊꯣꯛꯑꯝꯃꯤ꯫" ꯂꯝꯖꯤꯡꯕꯗꯨ ꯅꯣꯛꯐꯦꯠ ꯇꯧꯔꯗꯨꯅ, "ꯑꯗꯨꯗꯤ ꯌꯥꯝ ꯐꯩꯅꯦ꯫ ꯅꯣꯏ ꯌꯨꯝꯒꯤꯗꯤ ꯀꯃꯥꯏꯅ ꯇꯧꯕ?" "ꯑꯩꯈꯣꯏ ꯌꯨꯝꯒꯤ ꯈꯟꯗ꯭ꯔꯤ꯫ ꯍꯌꯦꯡ ꯆꯠꯂꯝꯗꯥꯏꯗꯨꯗ ꯄꯪꯍꯥꯏ ꯍꯥꯏꯖꯤꯜꯂꯝꯃꯒ ꯆꯠꯇꯣꯏꯅꯤ꯫" "ꯍꯣꯏꯅꯦ, ꯑꯗꯨꯃꯥꯏꯅ ꯊꯧꯅꯥ ꯈꯔ ꯐꯔꯗꯤ ꯐꯩꯗꯅ꯫ ꯑꯗꯨ ꯂꯥꯏꯖ, ꯑꯩꯁꯨ ꯕꯕꯥꯅ ꯑꯥꯗ ꯂꯩꯅꯕ ꯌꯥꯝ ꯀꯟꯅ ꯍꯥꯏꯔꯤ꯫" ꯂꯥꯏꯖꯗꯨ ꯅꯨꯡꯉꯥꯏꯇꯕꯗꯤ ꯐꯥꯎꯏ, ꯑꯗꯨꯕꯨ ꯃꯥ ꯎꯠꯊꯣꯛꯇ꯭ꯔꯦ꯫ ꯂꯝꯖꯤꯡꯕꯒꯤ ꯃꯃꯥꯡꯗ ꯀꯩꯁꯨ ꯈꯟꯗꯕ ꯁꯥꯔꯒ, "ꯕꯕꯥꯅ ꯍꯥꯏꯔꯤꯗꯨ ꯆꯨꯝꯗ꯭ꯔꯣ? ꯇꯥ ꯂꯝꯖꯤꯡꯕ, ꯑꯥꯗ ꯂꯩꯕꯗꯨꯅꯗꯤ ꯐꯅꯤ꯫ ꯑꯁꯤꯗꯒꯤ ꯆꯠꯊꯣꯛ ꯆꯠꯁꯤꯟ ꯇꯧꯕꯗꯨꯅ ꯍꯦꯟꯅ ꯋꯥꯗ꯭ꯔꯣ?" "ꯕꯕꯥꯅ ꯍꯥꯏꯔꯤꯕ, ꯏꯃꯥꯅ ꯌꯥꯗ꯭ꯔꯒꯁꯨ ꯕꯕꯥꯅ ꯌꯥꯏ꯫ ꯑꯩꯅ ꯃꯇꯤꯛ ꯍꯦꯛ ꯆꯥꯕꯒ ꯅꯪꯁꯦ ꯍꯥꯏꯖꯔꯒ ꯂꯨꯍꯣꯡꯅꯤ꯫ ꯑꯗꯨꯕꯨ ꯅꯣꯏ ꯏꯃꯥꯅꯕꯨ ꯌꯥꯔꯛꯀꯗ꯭ꯔꯅꯦ ꯂꯥꯏꯖ?" ꯂꯝꯖꯤꯡꯕꯅ ꯍꯥꯏꯖꯕ ꯄꯜꯂꯛꯄꯗꯨꯗ ꯂꯣꯌꯨꯝꯕꯒꯤ ꯋꯥꯔꯤꯗꯨ ꯈꯪꯅꯤꯡ ꯅꯤꯡꯁꯤꯡꯉꯤ꯫ ꯑꯗꯨꯕꯨ ꯂꯥꯏꯖ ꯂꯝꯖꯤꯡꯕꯗ ꯍꯥꯏꯗꯣꯛꯇ꯭ꯔꯦ꯫ ꯁꯥꯁꯤꯟꯅꯕ ꯃꯤꯅꯣꯛ ꯑꯃꯒ ꯂꯣꯏꯅꯔꯒ ꯈꯨꯝꯂꯛꯏ꯫ ꯑꯩꯈꯣꯏ ꯏꯃꯥꯅ ꯌꯥꯗ꯭ꯔꯒꯅ ꯆꯦꯜꯂꯒ ꯂꯣꯏꯔꯦ ꯀꯩꯅꯣ꯫" "ꯂꯥꯏꯖꯥ, ꯕꯕꯥꯅ ꯍꯥꯏꯔꯤꯁꯤꯁꯨ ꯆꯨꯝꯃꯤ꯫ ꯅꯪꯕꯨꯁꯨ ꯊꯥꯗꯣꯛꯂꯒ ꯆꯠꯅꯤꯡꯗꯦ꯫ ꯅꯪꯒ ꯃꯤꯀꯨꯞ ꯑꯃꯠꯇ ꯂꯥꯞꯅ ꯂꯩꯅꯤꯡꯗꯦ꯫" ꯂꯥꯏꯖꯥꯁꯨ ꯂꯝꯖꯤꯡꯕ ꯆꯠꯂꯅꯤ ꯍꯥꯏꯕꯗꯨ ꯃꯄꯨꯛꯅꯤꯡ ꯅꯨꯡꯁꯤ, ꯃꯄꯤꯗꯨ ꯇꯥꯔꯛꯂꯤꯕꯅꯤ꯫ ꯑꯗꯨꯕꯨ ꯂꯝꯖꯤꯡꯕꯕꯨ ꯎꯍꯟꯗꯅ ꯂꯣꯠꯅ ꯇꯩꯊꯣꯛꯆꯩ꯫ "ꯇꯥ ꯂꯝꯖꯤꯡꯕ, ꯑꯗꯨꯒꯤꯗꯤ ꯀꯩꯁꯨꯝ ꯈꯜꯂꯨꯅꯨ꯫ ꯑꯩꯅ ꯏꯁꯩ ꯇꯝꯕ ꯂꯥꯛꯄ ꯈꯨꯗꯤꯡꯒꯤ ꯁꯨꯝ ꯊꯦꯡꯅꯕ ꯌꯥꯕꯗꯨꯕꯨ꯫" ꯂꯝꯖꯤꯡꯕꯗꯨ ꯋꯥꯈꯜꯗꯨ ꯈꯪꯌꯥꯡ ꯌꯥꯡꯕꯒꯨꯝ ꯇꯧꯏ, ꯅꯣꯛꯃꯤ ꯅꯣꯛꯃꯤ꯫ "ꯍꯣꯏꯅꯦꯍꯦ, ꯑꯗꯨꯅ ꯑꯗꯨꯝ ꯐꯔꯦ꯫ ꯁꯤꯗ ꯌꯥꯝ ꯋꯥꯅ ꯊꯦꯡꯅꯗꯧ ꯁꯔꯨꯛ, ꯁꯤꯗꯩꯗꯤ ꯇꯥꯋꯔ ꯌꯨꯡꯂꯅꯤ ꯍꯥꯏꯕꯅꯤꯅ ꯅꯪꯒꯤꯁꯨ ꯐꯣꯟ ꯂꯩꯕꯤꯔꯅꯤ꯫" "ꯂꯩꯕꯤꯅꯨ, ꯐꯣꯟ ꯄꯥꯏꯕꯒ ꯍꯩꯖꯔꯣꯏ ꯑꯩꯈꯣꯏ꯫" ꯂꯝꯖꯤꯡꯕꯁꯨ ꯇꯟꯖꯥꯗꯨꯗ ꯄꯨꯟꯁꯤꯕ ꯈꯪꯅꯤꯡ ꯅꯤꯡꯁꯤꯡꯂꯛꯏ꯫ "ꯉꯥꯏꯈꯣ ꯂꯥꯏꯖꯥ, ꯅꯍꯥꯟꯒꯤ ꯑꯩꯒ ꯈꯠꯅꯕ ꯅꯨꯄꯥꯗꯣ ꯑꯩꯈꯣꯏ ꯈꯨꯟꯁꯤꯗ ꯁꯨꯡꯂꯥꯛ ꯂꯥꯛꯈꯤꯗ꯭ꯔꯕ?" ꯂꯥꯏꯖꯥꯁꯨ ꯂꯥꯟꯅ ꯁꯨꯝ ꯈꯨꯝꯂꯛꯏ꯫ "ꯂꯥꯛꯇꯦꯗ꯫ ꯑꯗꯣ ꯇꯥ ꯂꯝꯖꯤꯡꯕ, ꯅꯪ ꯀꯩꯗꯧꯉꯩ ꯆꯠꯇꯣꯏꯅꯣ?" ꯂꯝꯖꯤꯡꯕꯗꯨ ꯈꯣꯟꯖꯦꯜꯗꯨ ꯇꯞꯊꯔꯒ, "ꯍꯟꯆꯤꯠ ꯆꯠꯂꯒꯦ꯫ ꯑꯗꯣ ꯂꯥꯏꯖꯥ, ꯆꯠꯂꯝꯗꯥꯏꯗꯨꯗꯤ ꯅꯪꯒꯤ ꯁꯛꯇꯝꯁꯦ ꯑꯃꯨꯛꯇꯪ ꯄꯦꯟꯅ ꯌꯦꯡꯂꯒ ꯆꯠꯈꯤꯒꯦꯀꯣ꯫" ꯂꯥꯏꯖꯥꯗꯨ ꯍꯟꯗꯛꯇꯤ ꯂꯣꯠꯅ ꯀꯞꯄ ꯉꯝꯗ꯭ꯔꯦ꯫ ꯂꯝꯖꯤꯡꯕꯗ ꯈꯪꯀꯣꯟ ꯀꯣꯟꯁꯤꯜꯂꯒ ꯍꯤ ꯍꯤ ꯀꯞꯈꯠꯂꯛꯏ꯫ ꯂꯝꯖꯤꯡꯕꯁꯨ ꯂꯥꯏꯖꯥꯒꯤ ꯃꯀꯣꯛꯇꯨꯗ ꯇꯞꯅ ꯅꯥꯟꯊꯕꯤꯗꯨꯅ ꯂꯥꯏꯖꯥꯕꯨ ꯊꯦꯝꯖꯤꯟꯕꯤ꯫ ꯑꯁꯨꯝꯅ ꯑꯅꯤꯗꯨ ꯉꯥꯏꯍꯥꯛ ꯋꯥꯔꯤ ꯁꯥꯟꯅꯔꯒ ꯅꯨꯃꯤꯠ ꯇꯥꯁꯤꯜꯂꯛꯄꯗꯨꯗ ꯂꯥꯏꯖꯥꯁꯨ ꯃꯌꯨꯝꯗ ꯍꯜꯂꯛꯏ꯫ ꯂꯝꯖꯤꯡꯕ ꯆꯠꯈꯤꯅꯤ ꯈꯟꯕꯗ ꯂꯥꯏꯖꯥꯗꯨ ꯊꯋꯥꯏ ꯌꯥꯝ ꯋꯥꯖꯩ꯫ ꯑꯁꯨꯛ ꯀꯨꯏꯕ ꯃꯇꯝꯁꯤ ꯂꯝꯖꯤꯡꯕꯅ ꯁꯝꯕꯜ ꯑꯣꯏꯗꯨꯅ ꯂꯩꯔꯛꯄꯅꯤ꯫ ꯁꯝꯕꯜ ꯑꯣꯏꯕ ꯃꯍꯥꯛꯅ ꯆꯠꯈ꯭ꯔꯕꯗ ꯀꯔꯝꯅ ꯂꯩꯁꯥꯠ ꯇꯝꯍꯧꯒꯅꯤ ꯈꯟꯕꯗ ꯂꯩꯔꯥꯡ ꯑꯣꯏꯕꯤ ꯃꯍꯥꯛꯇꯨꯗꯤ ꯆꯠꯈꯤꯅꯨ ꯍꯥꯏꯕꯗꯤ ꯉꯝꯖꯗ, ꯎꯄꯥꯏ ꯂꯩꯇ ꯃꯤꯠꯂꯨ ꯑꯅꯤꯗꯒꯤ ꯄꯤꯔꯥꯡꯗꯨ ꯂꯦꯞꯄ ꯂꯩꯇ ꯁꯤꯟꯊꯔꯤ꯫ ꯂꯥꯏꯖꯥꯗꯨ ꯂꯝꯕꯤꯗ ꯂꯥꯛꯂꯤꯕꯗꯨ ꯃꯁꯥꯗꯨ ꯇꯔꯪ ꯑꯃꯗꯅꯤ꯫ ꯊꯥꯡꯂꯤꯕ ꯈꯣꯡꯊꯥꯡꯗꯨꯁꯨ ꯀꯟꯅ ꯊꯥꯡꯗꯦ, ꯃꯣꯂꯤ ꯃꯣꯂꯤ ꯇꯧꯗꯨꯅ ꯂꯥꯛꯏ꯫ ꯑꯁꯣꯝꯗ ꯒꯥꯔꯤ ꯃꯅꯨꯡꯗ ꯐꯝꯂꯤꯕ ꯑꯍꯦꯟꯕꯗꯨ ꯂꯥꯏꯖꯥ ꯂꯥꯛꯄ ꯎꯕꯗꯨꯗ ꯄꯨꯟꯁꯤꯕꯗ ꯑꯣꯟꯁꯤꯜꯂꯒ, "ꯇꯥꯆꯧꯕ, ꯂꯥꯏꯖꯥ ꯂꯥꯛꯏ꯫" ꯄꯨꯟꯁꯤꯕꯗꯨ ꯒꯥꯔꯤꯒꯤ ꯁꯤꯠꯇꯨꯗ ꯃꯀꯣꯛ ꯉꯥꯊꯔꯒ ꯐꯝꯂꯝꯕ ꯐꯨꯛ ꯍꯧꯒꯠꯂꯛꯇꯨꯅ ꯌꯥꯝ ꯊꯨꯅ ꯒꯥꯔꯤꯗꯒꯤ ꯀꯨꯝꯊꯩ꯫ ꯒꯥꯔꯤ ꯃꯃꯥꯡꯗꯨꯗ ꯉꯥꯔꯒ ꯃꯀꯣꯛꯇꯣ ꯍꯥꯏꯐꯦꯠ ꯆꯦꯞꯊꯔꯒ ꯂꯥꯏꯖꯥꯅ ꯂꯥꯛꯂꯤꯕꯗꯣ ꯍꯥꯏꯐꯦꯠ ꯌꯦꯡꯉꯤ꯫ ꯂꯥꯏꯖꯥꯅ ꯃꯁꯥꯗꯨ ꯏꯇꯨꯛ ꯇꯨꯛꯊꯅ ꯌꯥꯝ ꯋꯥꯈꯜ ꯅꯨꯡꯉꯥꯏꯇꯅ ꯂꯥꯛꯄꯗꯨ ꯎꯕꯗ ꯄꯨꯟꯁꯤꯕꯗꯨ ꯋꯥꯈꯜꯗꯁꯨ ꯈꯜꯂꯤ꯫ "ꯃꯥꯒꯤꯁꯤꯕꯨ ꯀꯔꯤ ꯇꯧꯕ ꯌꯥꯎꯔꯖꯥꯠꯅꯣꯅꯦ? ꯃꯁꯥꯒ ꯉꯝꯗꯕ꯭ꯔꯖꯥꯠꯂꯥ? ꯅꯍꯥꯟꯈꯩꯒ ꯏꯃꯥꯟ ꯃꯥꯟꯅꯗꯦꯗ꯫" ꯋꯥꯈꯜꯁꯤ ꯈꯜꯂꯤꯉꯩ ꯂꯥꯏꯖꯗꯤ ꯍꯦꯟꯗꯣꯛꯈꯔꯦ꯫ ꯑꯍꯦꯟꯕꯗꯨ ꯃꯀꯣꯛꯇꯨ ꯂꯤꯊꯣꯛꯂꯒ ꯌꯥꯝ ꯊꯨꯅ ꯍꯥꯏꯔꯛꯏ, "ꯇꯥꯆꯧ, ꯀꯩꯅꯣ ꯃꯪꯂꯤꯗꯨꯕꯣ? ꯂꯥꯏꯖ ꯍꯦꯟꯗꯣꯛꯈ꯭ꯔꯦꯅꯦ!" ꯍꯦꯟꯕꯒꯤ ꯈꯣꯟꯖꯦꯜꯗꯨꯗ ꯄꯨꯟꯁꯤꯕꯁꯨ ꯒ꯭ꯌꯥꯟ ꯈꯪꯇꯥ ꯇꯥꯏ꯫ ꯍꯥꯊꯨ ꯍꯥꯊꯨ ꯂꯥꯏꯖꯕꯨ ꯀꯧꯏ꯫ "ꯂꯥꯏꯖ!" ꯅꯥꯛ ꯌꯦꯠ ꯀꯅꯥꯝꯇ ꯍꯟꯅ ꯌꯦꯡꯗꯅ ꯋꯥꯈꯜ ꯑꯃꯗ ꯇꯧꯗꯨꯅ ꯂꯥꯛꯂꯤꯕ ꯂꯥꯏꯖꯁꯨ ꯈꯣꯟꯖꯦꯜꯗꯨ ꯇꯥꯕꯗ ꯒ꯭ꯌꯥꯟ ꯈꯪꯇꯥ ꯇꯥꯏ꯫ ꯃꯃꯥꯏꯗꯨ ꯁꯠ ꯂꯩꯊꯣꯔꯛꯏ꯫ ꯄꯨꯟꯁꯤꯕ ꯑꯣꯏꯔꯝꯕꯗꯨꯗ ꯃꯁꯥꯗꯨ ꯁ꯭ꯋꯥꯏ ꯂꯥꯎꯏ꯫ ꯃꯃꯥꯏꯗꯨ ꯁꯠ ꯁꯠ ꯂꯩꯊꯣꯛꯇꯨꯅ ꯅꯥꯛ ꯌꯦꯠꯇ ꯃꯤ ꯆꯠꯄ꯭ꯔꯥ ꯌꯦꯡꯏ꯫ ꯀꯅꯥꯝꯇ ꯆꯠꯂꯝꯗꯕꯗꯨꯗ ꯑꯃꯨꯛꯀ ꯍꯦꯟꯅ ꯄꯥꯈꯠꯈ꯭ꯔꯦ꯫ ꯄꯨꯟꯁꯤꯕꯗ ꯌꯥꯝ ꯀꯤꯅ ꯌꯦꯡꯂꯝꯂꯒ ꯃꯃꯥꯏꯗꯨ ꯌꯥꯝ ꯊꯨꯅ ꯂꯩꯊꯣꯛꯂꯒ ꯈꯣꯡꯊꯥꯡꯗꯨ ꯊꯨꯔꯞ ꯊꯥꯡꯂꯗꯨꯅ ꯒꯝ ꯒꯝ ꯆꯠꯂꯤ꯫ ꯂꯥꯏꯖꯅ ꯃꯥꯕꯨ ꯀꯤꯅ ꯌꯦꯡꯂꯝꯂꯒ ꯆꯠꯈꯤꯕꯗꯨꯗ ꯄꯨꯟꯁꯤꯕꯁꯨ ꯈꯣꯡꯊꯥꯡꯗꯨ ꯊꯨꯔꯞ ꯊꯥꯡꯂꯗꯨꯅ ꯂꯥꯏꯖꯒꯤ ꯃꯃꯥꯡꯗ ꯆꯞ ꯂꯦꯞꯁꯤꯜꯂꯒ, "ꯉꯥꯏꯈꯣ ꯂꯥꯏꯖ, ꯑꯩ ꯋꯥ ꯑꯝꯇ ꯍꯥꯏꯒꯦ꯫" ꯂꯥꯏꯖꯗꯨ ꯃꯃꯪꯗ ꯎꯔꯝꯕꯗꯨꯒ ꯑꯃꯠꯇ ꯈꯦꯠꯅꯗꯅ ꯇꯧꯔꯛꯄꯗꯨꯗ ꯃꯁꯥꯗꯨ ꯀꯤꯕꯅ ꯂꯣꯏꯔꯦ꯫ ꯃꯁꯥꯗꯨ ꯊꯛ ꯊꯛ ꯅꯤꯛꯂꯛꯏ꯫ ꯋꯥ ꯑꯃꯠꯇ ꯍꯥꯏꯗꯕꯤ ꯆꯠꯀꯦ ꯇꯧꯏ꯫ ꯄꯨꯟꯁꯤꯕꯁꯨ ꯑꯃꯨꯛꯀ ꯊꯠꯂꯤ꯫ "ꯉꯥꯏꯈꯣ ꯍꯥꯏꯕꯅꯤ ꯂꯥꯏꯖ, ꯑꯩ ꯅꯉꯣꯟꯗ ꯀꯩꯁꯨ ꯇꯧꯔꯣꯏꯌꯦ꯫" ꯋꯥꯍꯩꯁꯤ ꯍꯥꯏꯔꯒ ꯄꯨꯟꯁꯤꯕꯗꯨ ꯃꯀꯣꯛꯇꯨ ꯂꯤꯊꯣꯠꯂꯒ, "ꯍꯦꯟꯕ!" ꯍꯦꯟꯕꯁꯨ ꯁꯠ ꯈꯨꯝꯂꯛꯏ꯫ "ꯍꯣꯏ ꯗꯥꯆꯧ꯫" ꯂꯥꯏꯖꯗꯨ ꯃꯃꯥꯏꯗꯨ ꯁꯠ ꯂꯩꯊꯣꯔꯛꯏ꯫ ꯑꯍꯦꯟꯕꯗꯨ ꯒꯥꯔꯤꯗꯒꯤ ꯀꯨꯝꯊꯔꯛꯄꯗꯨ ꯎꯕꯗ ꯃꯃꯤꯠꯇꯨ ꯈꯪꯂꯥꯎ ꯂꯥꯎꯊꯣꯛꯏ꯫ ꯃꯃꯥꯏꯗꯨ ꯄꯨꯟꯁꯤꯕꯗ ꯑꯣꯟꯁꯤꯜꯂꯛꯂꯒ ꯃꯈꯨꯠ ꯑꯅꯤꯗꯨ ꯂꯣꯟꯅꯔꯒ ꯄꯨꯟꯁꯤꯕꯒꯤ ꯈꯣꯡ ꯃꯄꯥꯗꯨꯗ ꯈꯪꯐꯝ ꯐꯝꯊꯔꯒ, "ꯗꯗꯥ, ꯑꯩ ꯂꯥꯜꯂꯦ꯫ ꯑꯩꯅ ꯋꯥꯈꯜ ꯏꯈꯟ ꯈꯟꯊꯗꯅ ꯗꯗꯥꯗ ꯈꯨꯠ ꯊꯥꯈ꯭ꯔꯦ꯫ ꯑꯩꯕꯨ ꯑꯝꯇ ꯉꯥꯛꯄꯤꯌꯨ꯫ ꯗꯗꯥ, ꯑꯩꯕꯨ ꯐꯥꯕꯤꯒꯅꯨ꯫ ꯑꯩꯕꯨ ꯊꯥꯗꯣꯛꯄꯤꯔꯝꯃꯣ꯫ ꯑꯩ ꯇꯁꯦꯡꯅ ꯂꯥꯜꯂꯦ꯫ ꯑꯩ ꯗꯗꯥꯒꯤ ꯈꯣꯡ ꯀꯣꯟꯗꯨꯅ ꯍꯥꯏꯖꯔꯤ꯫ ꯑꯩꯕꯨ ꯅꯆꯜꯃꯛꯅꯦ ꯈꯟꯕꯤꯌꯨ꯫ ꯑꯩꯕꯨ ꯂꯝꯕꯤ ꯊꯥꯗꯣꯛꯄꯤꯌꯨ ꯗꯗꯥ꯫ ꯗꯗꯥꯅ ꯍꯥꯏꯕ ꯌꯥꯗꯦ ꯍꯥꯏꯗꯨꯅ ꯅꯆꯜꯕꯨ ꯋꯥꯔꯧꯕꯤꯒꯅꯨ꯫ ꯗꯗꯥ, ꯑꯩꯒꯤꯁꯨ ꯅꯨꯡꯁꯤꯅꯖꯕ ꯂꯩꯕꯒꯤꯅꯤ꯫ ꯑꯩ ꯇꯥ ꯂꯝꯖꯤꯡꯕꯒ ꯀꯥꯏꯅꯕ ꯉꯝꯂꯣꯏ꯫ ꯑꯩ ꯃꯥꯕꯨ ꯌꯥꯝ ꯅꯨꯡꯁꯤꯌꯦ꯫ ꯑꯩꯕꯨ ꯐꯥꯕꯤꯒꯅꯨ꯫ ꯑꯩꯕꯨ ꯊꯥꯗꯣꯛꯄꯤꯌꯨ ꯗꯗꯥ꯫" ꯂꯥꯏꯖꯗꯨ ꯍꯤ ꯍꯤ ꯀꯞꯄꯤ꯫ ꯂꯥꯏꯖꯒꯤ ꯃꯇꯧꯗꯨꯗ ꯄꯨꯟꯁꯤꯕꯗꯤ ꯄꯨꯡꯉꯛ ꯉꯛꯈ꯭ꯔꯦ꯫ ꯃꯈꯣꯡꯗꯨ ꯇꯨꯡꯍꯜꯂꯤ, ꯑꯗꯨꯒ ꯂꯥꯏꯖꯒꯤ ꯃꯃꯥꯡꯗꯨꯗ ꯇꯞꯅ ꯐꯝꯊꯔꯛꯇꯨꯅ ꯅꯍꯥꯟ ꯃꯈꯩꯒ ꯃꯥꯟꯅꯗꯕ ꯃꯑꯣꯡꯅꯤ ꯅꯨꯄꯥ ꯃꯥꯒꯤ ꯃꯑꯣꯡꯁꯤ꯫ ꯇꯞꯂꯞ ꯇꯧꯕ ꯈꯣꯟꯖꯦꯜ ꯑꯃꯗ ꯌꯥꯝ ꯒ꯭ꯌꯥꯟ ꯇꯥꯅ ꯍꯥꯏꯔꯛꯏ꯫ "ꯀꯩꯒꯤꯅꯣ ꯅꯪꯅ ꯑꯗꯨ ꯌꯥꯝꯅ ꯄꯥꯈꯠꯂꯤꯗꯨꯕꯣ? ꯑꯩ ꯀꯩꯁꯨ ꯇꯧꯔꯣꯏꯌꯦ, ꯄꯥꯈꯠꯀꯅꯨ꯫ ꯅꯪꯁꯦ ꯀꯅꯥꯅꯣ ꯍꯥꯏꯕ ꯈꯪꯉꯦ ꯉꯁꯤꯗꯤ꯫ ꯅꯪꯕꯨ ꯀꯅꯥꯅꯣ ꯈꯪꯂꯛꯄ ꯃꯤꯀꯨꯞꯁꯤꯗꯅ ꯅꯪꯕꯨ ꯅꯨꯡꯁꯤꯕꯁꯨ ꯈꯪꯍꯦꯟ ꯍꯦꯟꯒꯠꯂꯦ꯫ ꯅꯪꯕꯨ ꯃꯤꯀꯨꯞ ꯈꯨꯗꯤꯡꯒꯤ ꯁꯦꯟꯅꯅꯤꯡꯏ꯫ ꯅꯪꯕꯨ ꯊꯥꯗꯣꯛꯄ ꯄꯥꯝꯗꯕꯅꯤ꯫ ꯑꯗꯨꯕꯨ ꯅꯪꯁꯦ ꯑꯩꯒꯤ ꯑꯣꯏꯌꯨ ꯇꯝꯂꯝꯗ꯭ꯔ ꯃꯥꯜꯂꯦ꯫ ꯑꯩꯅ ꯉꯁꯤ ꯅꯪꯕꯨ ꯀꯠꯊꯣꯛꯂꯤꯕꯁꯤꯁꯨ ꯅꯪꯕꯨ ꯅꯨꯡꯁꯤꯃꯟꯕꯒꯤꯅꯤꯀꯣ꯫ ꯂꯥꯏꯖꯥ, ꯑꯁꯤꯃꯗꯤ ꯅꯪ ꯈꯪꯉꯨ꯫ ꯅꯪꯅ ꯍꯥꯏꯕꯗꯣ ꯑꯩ ꯌꯥꯔꯒꯦ꯫ ꯑꯗꯣ ꯅꯪꯁꯨ ꯑꯩꯅ ꯍꯥꯏꯕ ꯌꯥꯒꯗ꯭ꯔꯥ?" ꯂꯥꯏꯖꯥꯗꯨ ꯌꯥꯒꯅꯤ ꯍꯥꯏꯕꯒꯨꯝꯅ ꯃꯀꯣꯛ ꯅꯣꯝꯂꯛꯏ꯫ ꯄꯨꯟꯁꯤꯕꯁꯨ ꯂꯥꯏꯖꯥꯗ ꯅꯨꯡꯁꯤꯅ ꯌꯦꯡꯂꯒ, "ꯅꯪꯒꯤ ꯑꯋꯥꯕꯗ ꯑꯩꯕꯨ ꯁꯔꯨꯛ ꯌꯥꯍꯟꯕꯤꯌꯨ꯫ ꯑꯩꯕꯨ ꯂꯥꯟꯅ ꯈꯟꯒꯅꯨ꯫ ꯅꯪꯅ ꯅꯁꯥꯕꯨ ꯍꯟꯊꯅ ꯈꯟꯕꯗꯣ ꯈꯟꯒꯅꯨ꯫ ꯅꯪ ꯑꯩ ꯄꯨꯟꯁꯤ ꯂꯝꯕꯤ ꯃꯥꯟꯅꯩ꯫ ꯃꯇꯝ ꯆꯨꯞꯄꯗ ꯅꯪꯒꯤꯗꯃꯛ ꯑꯩ ꯂꯦꯡꯗꯅ ꯅꯪꯒꯤ ꯅꯇꯨꯡꯗ ꯂꯩꯖꯒꯦ꯫ ꯑꯁꯤꯃꯇꯗꯤ ꯅꯪꯅ ꯌꯥꯕꯤꯌꯨ, ꯂꯥꯏꯖꯥ꯫" ꯄꯨꯟꯁꯤꯕꯒꯤ ꯋꯥꯗꯨ ꯇꯥꯕꯗ ꯂꯥꯏꯖꯥꯗꯨ ꯀꯞꯂꯝꯕꯗꯨ ꯆꯞ ꯂꯦꯞꯂꯒ ꯄꯨꯟꯁꯤꯕꯗ ꯇꯤꯉꯛ ꯇꯤꯉꯛ ꯌꯦꯡꯂꯛꯏ꯫ ꯄꯨꯟꯁꯤꯕꯁꯨ ꯑꯍꯦꯟꯕꯗ ꯁꯠ ꯌꯦꯡꯉꯤ꯫ ꯑꯍꯦꯟꯕꯁꯨ ꯃꯁꯥꯅ ꯈꯪꯅ ꯃꯥꯅ ꯄꯥꯏꯔꯤꯕ ꯄꯣꯂꯤꯊꯤꯟ ꯈꯥꯎꯗꯨ ꯄꯨꯟꯁꯤꯕꯗ ꯄꯤꯔꯛꯏ꯫ ꯄꯨꯟꯁꯤꯕꯁꯨ ꯂꯧꯔꯗꯨꯅ ꯂꯥꯏꯖꯥꯗ ꯄꯤꯔꯒ, "ꯁꯦ, ꯂꯧꯁꯤꯜꯂꯨ꯫ ꯋꯥꯈꯜ ꯂꯥꯟꯅ ꯈꯟꯒꯅꯨ꯫ ꯉꯁꯤꯗꯒꯤ ꯅꯪꯒꯤ ꯅꯃꯥꯡꯗ ꯑꯩ ꯑꯃꯨꯛ ꯍꯟꯅ ꯂꯦꯞꯄꯔꯣꯏ꯫ ꯐꯣꯟ ꯑꯃꯒ ꯄꯩꯁꯥ ꯈꯔꯒ ꯌꯥꯎꯕꯅꯤ꯫ ꯆꯝꯂꯕ ꯈꯨꯗꯣꯜꯁꯤꯅ ꯅꯪꯅ ꯈꯟꯖꯔꯤꯕ, ꯅꯪꯅ ꯅꯤꯡꯖꯔꯤꯕ ꯂꯝꯕꯤꯗꯨꯗ ꯆꯠꯄꯗ ꯃꯇꯦꯡ ꯑꯣꯏꯅꯧ꯫ ꯋꯥꯠꯂꯕꯁꯨ ꯅꯪ ꯋꯥꯒꯅꯨ꯫ ꯅꯪꯒꯤꯗꯃꯛ ꯑꯩ ꯂꯩ꯫ ꯑꯗꯨꯒ ꯅꯪꯅ ꯌꯥꯝ ꯅꯨꯡꯁꯤꯖꯕ ꯂꯝꯖꯤꯡꯕꯒꯁꯨ ꯊꯨꯡꯅꯕ ꯑꯣꯏꯌꯨ꯫ ꯍꯧꯒꯠꯂꯨ, ꯃꯤꯅ ꯎꯔꯒ ꯀꯩꯅꯣꯝꯃ ꯈꯜꯂꯅꯤ꯫ ꯑꯩꯁꯨ ꯆꯠꯂꯨꯈꯤꯒꯦ꯫" ꯄꯨꯟꯁꯤꯕꯒꯤ ꯋꯥꯗꯨ ꯇꯥꯕꯗ ꯑꯍꯦꯟꯕꯗꯨ ꯈꯪꯁꯥꯎ ꯁꯥꯎꯒꯠꯂꯛꯏ꯫ "ꯀꯩꯅꯣ ꯇꯥꯆꯧ, ꯅꯪꯅ ꯍꯥꯏꯔꯤꯕ ꯃꯌꯥꯝꯗꯨꯕꯣ? ꯑꯗꯨꯗꯤ ꯌꯥꯔꯔꯣꯏꯗ, ꯑꯩ ꯁꯨꯝ ꯁꯥꯎꯅꯤꯡꯂꯛꯇꯣꯔꯦ꯫" ꯍꯦꯟꯕꯒꯤ ꯋꯥꯗꯨ ꯇꯥꯕꯗ ꯂꯥꯏꯖꯥꯗꯨ ꯑꯍꯦꯟꯕꯗ ꯀꯤꯔꯨꯞ ꯀꯤꯔꯨꯞ ꯌꯦꯡꯂꯛꯏ꯫ ꯑꯍꯦꯟꯕꯅ ꯍꯥꯏꯔꯤꯗꯨ ꯄꯨꯟꯁꯤꯕꯗꯤ ꯇꯥꯁꯤꯟꯅꯗꯦ꯫ ꯐꯨꯛ ꯍꯧꯒꯠꯂꯒ ꯃꯃꯥꯏꯗꯨ ꯌꯥꯝ ꯊꯨꯅ ꯂꯩꯊꯣꯛꯂꯒ ꯆꯠꯀꯦ ꯇꯧꯏ꯫ "ꯗꯗꯥ!" ꯅꯨꯡꯁꯤꯕ ꯈꯣꯟꯖꯦꯜꯗꯨꯅ ꯇꯅꯤꯛ ꯇꯅꯤꯛ "ꯗꯗꯥ" ꯀꯥꯏꯅ ꯀꯧꯔꯛꯄꯗꯨꯗꯤ ꯄꯨꯟꯁꯤꯕꯒꯤ ꯊꯃꯣꯏꯗ ꯗꯪ ꯄꯥꯜꯂꯤ꯫ ꯈꯣꯟꯖꯦꯜꯗꯨꯕꯨ ꯅꯥꯊꯩꯔꯝꯂꯒ ꯃꯈꯣꯡꯗꯨ ꯊꯥꯡꯗꯨꯅ ꯆꯠꯄ ꯉꯝꯗ꯭ꯔꯦ꯫ ꯉꯥꯏꯍꯥꯛ ꯂꯦꯞꯂꯒ ꯂꯩ꯫ ꯊꯧꯅꯥ ꯐꯔꯝꯕ ꯊꯃꯣꯏꯗꯨꯁꯨ ꯈꯪꯁꯣꯟ ꯁꯣꯟꯊꯔꯛꯏ꯫ ꯅꯨꯄꯥꯅꯤ, ꯍꯥꯏꯗꯣꯛꯈꯤꯕ ꯋꯥ ꯉꯥꯛꯀꯅꯤ ꯍꯥꯏꯕꯒꯤ ꯃꯇꯥꯒꯨꯝ ꯁꯣꯔ ꯑꯃ ꯁꯥꯡꯅ ꯍꯣꯟꯗꯣꯛꯂꯒ ꯂꯥꯏꯖꯥꯗ ꯍꯟꯅ ꯌꯦꯡꯂꯝꯗꯅ ꯈꯣꯡꯗꯨ ꯊꯥꯡꯕ ꯑꯃꯨꯛ ꯍꯧꯏ꯫ ꯄꯨꯟꯁꯤꯕꯅ ꯆꯠꯈꯤꯕꯗꯨꯗ ꯂꯥꯏꯖꯥꯁꯨ ꯑꯃꯨꯛꯀ ꯀꯧꯔꯛꯏ, "ꯗꯗꯥ, ꯑꯝꯇ ꯉꯥꯏꯕꯤꯈꯣ꯫" ꯄꯨꯟꯁꯤꯕꯁꯨ ꯑꯃꯨꯛꯀꯁꯨ ꯈꯣꯡ ꯊꯥꯡꯕ ꯉꯝꯗꯦ, ꯈꯛ ꯄꯜꯂꯤ꯫ ꯃꯥꯒꯤ ꯃꯈꯨꯠꯇꯨꯁꯨ ꯐꯥꯔꯛꯄꯒꯨꯝ ꯇꯧꯏ꯫ ꯑꯍꯦꯟꯕꯗꯨ ꯑꯅꯤꯗꯨꯒꯤ ꯃꯔꯛꯇꯨꯗ ꯄ꯭ꯔꯥꯟ ꯄ꯭ꯔꯣꯛ ꯄ꯭ꯔꯣꯛ ꯆꯥꯛꯄꯗ ꯂꯣꯏꯔꯦ꯫ ꯂꯥꯏꯖꯅ ꯄꯨꯟꯁꯤꯕꯒꯤ ꯃꯈꯨꯠꯇꯨ ꯄꯥꯏꯕ ꯎꯕꯗꯨꯗ ꯑꯍꯦꯟꯕꯗꯨ ꯃꯃꯤꯠꯇꯨ ꯈꯪꯂꯥꯎ ꯂꯥꯎꯊꯣꯛꯂꯒ ꯉꯛꯅ ꯌꯦꯡꯂꯗꯨꯅ, "ꯍꯨꯏꯁ, ꯀꯔꯤ ꯃꯇꯧꯅꯣ ꯇꯧꯔꯤꯁꯤꯕꯣ? ꯈꯨꯠꯀ ꯄꯥꯏꯈ꯭ꯔꯦ꯫ ꯑꯃꯁꯤꯗꯤ ꯂꯣꯡꯇꯥ ꯇꯥꯔꯅꯤ꯫" ꯄꯨꯟꯁꯤꯕꯁꯨ ꯁ꯭ꯋꯥꯏ ꯂꯥꯎꯏ꯫ ꯌꯥꯝ ꯊꯨꯅ ꯃꯃꯥꯏꯗꯨ ꯂꯩꯊꯣꯔꯛꯇꯨꯅ ꯃꯥꯒꯤ ꯃꯈꯨꯠ ꯑꯣꯏꯗꯨꯗ ꯈꯪꯌꯦꯡ ꯌꯦꯡꯂꯛꯏ꯫ ꯂꯥꯏꯖꯅ ꯃꯥꯒꯤ ꯃꯈꯨꯠꯇꯨ ꯐꯥꯔꯒ ꯂꯩꯔꯝꯕꯗꯨꯗ ꯃꯁꯥꯗꯨ ꯇꯔꯪ ꯆꯠꯂꯤ꯫ ꯃꯁꯥ ꯈꯪꯗ ꯆꯤꯟꯕꯥꯟꯗꯨ ꯍꯥꯏꯐꯦꯠ ꯆꯤꯡꯂꯒ ꯅꯣꯛꯐꯦꯠ ꯇꯧꯔꯗꯨꯅ ꯂꯥꯏꯖꯗ ꯅꯨꯡꯁꯤꯅ ꯌꯦꯡꯂꯛꯏ꯫ ꯂꯥꯏꯖꯗꯨ ꯃꯄꯤꯗꯨ ꯁꯠ ꯁꯠ ꯇꯩꯊꯣꯛꯂꯒ ꯄꯨꯟꯁꯤꯕꯅ ꯄꯤꯕ ꯄꯣꯂꯤꯊꯤꯟ ꯊꯥꯡꯒꯠꯂꯛꯇꯨꯅ, "ꯗꯗꯥ, ꯁꯦ, ꯁꯤ ꯄꯨꯕꯤꯈꯣ꯫" ꯂꯥꯏꯖꯒꯤ ꯋꯥꯗꯨ ꯇꯥꯕꯗ ꯄꯨꯟꯁꯤꯕꯗꯨ ꯒ꯭ꯌꯥꯟ ꯈꯪꯇꯥ ꯇꯥꯏ꯫ ꯅꯣꯛꯂꯝꯕ ꯃꯤꯅꯣꯛꯇꯨꯁꯨ ꯃꯤꯀꯨꯞꯇꯨꯗ ꯁꯠ ꯍꯟꯖꯤꯜꯂꯤ꯫ ꯂꯥꯏꯖꯒꯤ ꯃꯈꯨꯠꯇꯨ ꯈꯪꯀꯟ ꯀꯟꯊꯣꯛꯂꯒ ꯁꯥꯎꯔꯞꯅ ꯍꯥꯏꯔꯛꯏ, "ꯂꯥꯏꯖ, ꯅꯪ ꯑꯩꯕꯨ ꯁꯥꯎꯍꯟꯒꯅꯨ꯫" ꯑꯁꯤ ꯍꯥꯏꯔꯒ ꯄꯨꯟꯁꯤꯕꯗꯨ ꯆꯠꯄ ꯍꯧꯏ꯫ ꯂꯥꯏꯖꯁꯨ ꯐꯝꯂꯝꯕꯗꯨ ꯇꯞꯅ ꯍꯧꯒꯠꯂꯛꯏ꯫ ꯄꯨꯟꯁꯤꯕꯒꯤ ꯁꯥꯊꯤꯕ ꯃꯇꯧꯗꯨꯗ ꯅꯝꯐꯨ ꯇꯧꯕꯁꯨ ꯉꯝꯗꯦ꯫ ꯄꯨꯟꯁꯤꯕꯁꯨ ꯈꯣꯡꯒꯥꯞ ꯑꯃꯅꯤ ꯊꯥꯡꯕ ꯍꯧꯔꯨꯔꯕꯅꯤ꯫ ꯀꯔꯤ ꯈꯜꯂꯛꯄꯅꯣ ꯈꯪꯗꯦ, ꯃꯃꯥꯏꯗꯨ ꯁꯠ ꯂꯩꯊꯣꯛꯂꯒ ꯂꯥꯏꯖꯒꯤ ꯃꯅꯥꯛꯇ ꯑꯃꯨꯛ ꯌꯥꯝ ꯊꯨꯅ ꯆꯪꯁꯤꯜꯂꯛꯂꯒ ꯂꯥꯏꯖꯒꯤ ꯃꯃꯥꯏ ꯅꯛꯅ ꯆꯪꯁꯤꯜꯂꯛꯂꯒ, "ꯅꯪꯒꯤ ꯊꯃꯣꯏꯗꯣ ꯑꯩꯃꯛꯅ ꯀꯥꯏꯍꯟꯕ ꯄꯥꯝꯗꯕꯒꯤ ꯅꯪꯕꯨ ꯂꯝꯖꯤꯡꯕꯗ ꯁꯤꯟꯅꯔꯝꯕꯅꯤ꯫ ꯈ꯭ꯋꯥꯏꯔꯥꯛꯄꯝ ꯄꯨꯟꯁꯤꯕꯅ ꯄꯥꯝꯈꯤꯕ, ꯃꯤꯠꯇꯥꯈꯤꯕ ꯄꯣꯠꯁꯛꯇ ꯉꯁꯤ ꯐꯥꯎꯕ ꯑꯩꯒꯤ ꯑꯣꯏꯗꯕ ꯌꯥꯎꯗ꯭ꯔꯤ꯫ ꯑꯩꯒꯤ ꯑꯣꯏꯒꯦ ꯈꯟꯈꯤꯕ ꯄꯣꯠꯁꯛꯇ ꯐꯪꯗꯅ ꯃꯤꯒꯤꯗꯃꯛ ꯈꯨꯗꯣꯜ ꯇꯧꯔꯝꯕꯁꯨ ꯄꯨꯟꯁꯤꯁꯤꯗ ꯅꯪꯅ ꯑꯍꯥꯟꯕꯅꯤ꯫ ꯑꯗꯨꯅ ꯂꯥꯏꯖ, ꯅꯪ ꯂꯥꯏꯕꯛ ꯐꯕꯤ ꯑꯣꯏꯔꯣ꯫ ꯅꯪꯒꯤ ꯅꯤꯡꯖꯕ ꯈꯨꯗꯤꯡꯃꯛ ꯊꯨꯡꯕꯁꯨ ꯑꯣꯏꯌꯨ꯫ ꯅꯪ ꯋꯥꯕ ꯌꯥꯔꯣꯏ꯫ ꯅꯪꯒꯤꯗꯃꯛ ꯑꯩ ꯂꯩ꯫ ꯇꯥꯋꯔ ꯍꯦꯛ ꯌꯨꯡꯕꯒ ꯐꯣꯟ ꯇꯧꯔꯛꯑꯣ, ꯇꯧꯔꯛꯇꯕꯁꯨ ꯌꯥꯔꯣꯏ꯫ ꯅꯪꯒꯤ ꯑꯋꯥꯠ ꯑꯄꯥ ꯑꯩꯉꯣꯟꯗ ꯂꯣꯏꯅ ꯍꯥꯏꯔꯛꯀꯗꯕꯅꯤ꯫ ꯍꯦꯛ ꯍꯥꯏꯔꯛꯇꯕ, ꯂꯝꯖꯤꯡꯕꯒ ꯀꯥꯏꯅꯍꯜꯂꯦ ꯈꯪꯉꯨ꯫" ꯂꯥꯏꯖꯗꯨ ꯃꯃꯥꯏꯗꯨ ꯅꯣꯟꯊꯔꯒ ꯃꯃꯤꯠꯇꯨ ꯇ꯭ꯔ ꯇ꯭ꯔ ꯈꯞꯂꯗꯨꯅ ꯄꯣꯂꯤꯊꯤꯟꯗꯨ ꯁꯨꯛꯀꯣꯟ ꯀꯣꯟꯁꯤꯜꯂꯒ ꯁꯨꯞꯆꯤꯟꯗꯨꯅ ꯂꯩ꯫ ꯄꯨꯟꯁꯤꯕꯁꯨ ꯃꯈꯥ ꯇꯥꯔꯛꯏ꯫ "ꯂꯥꯏꯖ, ꯑꯔꯣꯏꯕ ꯑꯣꯏꯅ ꯋꯥ ꯑꯃꯇꯪꯒ ꯍꯥꯏꯔꯝꯒꯦ꯫ ꯑꯩꯅ ꯅꯪꯕꯨ ꯅꯨꯡꯁꯤꯗꯕꯒꯤ ꯂꯝꯖꯤꯡꯕꯗ ꯄꯤꯊꯣꯛꯂꯝꯕꯁꯨ ꯅꯠꯇꯦ꯫ ꯅꯪꯕꯨ ꯅꯨꯡꯁꯤꯃꯟꯕꯒꯤ ꯅꯅꯤꯡ ꯊꯨꯡꯖꯔꯁꯅꯨ ꯈꯟꯕꯒꯤ ꯑꯩꯒꯤ ꯊꯃꯣꯏꯁꯤꯅ ꯌꯥꯅꯤꯡꯗ ꯌꯥꯅꯤꯡꯗ ꯅꯪꯕꯨ ꯊꯥꯗꯣꯛꯇꯨꯅ ꯆꯠꯄꯅꯤ꯫ ꯅꯪꯕꯨ ꯊꯥꯗꯣꯛꯂꯝꯗꯥꯏꯁꯤꯅ ꯑꯃꯨꯛꯀ ꯍꯦꯜꯂꯤ ꯅꯪꯕꯨ ꯅꯨꯡꯁꯤꯕꯁꯨ꯫ ꯑꯩꯅ ꯅꯪꯕꯨ ꯌꯥꯝ ꯅꯨꯡꯁꯤ ꯍꯥꯏꯕꯁꯤꯁꯨ ꯅꯪ ꯀꯥꯎꯒꯅꯨꯀꯣ ꯂꯥꯏꯖ꯫ ꯑꯗꯨꯒ ꯃꯁꯤꯃꯁꯨ ꯈꯪꯉꯨ, ꯄꯨꯟꯁꯤꯕꯁꯨ ꯄꯨꯟꯁꯤꯕꯅꯤ, ꯑꯩꯉꯣꯟꯗ ꯆꯤꯡꯅꯔꯛꯄꯗꯤ ꯌꯥꯔꯣꯏ꯫ ꯂꯝꯖꯤꯡꯕꯒ ꯅꯪꯒ ꯊꯨꯡꯅꯔꯕꯗꯤ ꯐꯩ, ꯊꯨꯡꯅꯕꯁꯨ ꯑꯣꯏꯌꯨ꯫ ꯑꯗꯨꯕꯨ ꯀꯔꯤꯒꯨꯝꯕ ꯃꯔꯝ ꯑꯃꯗꯒꯤ ꯅꯪꯒ ꯂꯝꯖꯤꯡꯕꯒ ꯀꯥꯏꯅꯔꯕ, ꯑꯗꯨꯒ ꯅꯪꯅ ꯂꯝꯖꯤꯡꯕ ꯅꯠꯇꯕ ꯑꯇꯣꯞꯄ ꯅꯨꯄꯥ ꯀꯣꯏꯔꯛꯂꯕ ꯑꯩꯕꯨ ꯐꯠꯇꯦ ꯍꯥꯏꯒꯅꯨ꯫ ꯑꯩ ꯈꯪꯗꯅ ꯂꯣꯠꯅ ꯀꯣꯏꯔꯝꯕꯁꯨ ꯌꯥꯔꯣꯏ꯫ ꯅꯪꯅ ꯃꯇꯝ ꯆꯨꯞꯄꯗ ꯀꯥꯎꯔꯣꯏꯗꯕꯗꯤ ꯅꯪꯒꯤ ꯅꯇꯨꯡꯗ ꯅꯪꯒꯤꯗꯃꯛ ꯈ꯭ꯋꯥꯏꯔꯥꯛꯄꯝ ꯄꯨꯟꯁꯤꯕꯅ ꯅꯪꯕꯨ ꯁꯦꯟꯅꯗꯨꯅ ꯂꯩ ꯍꯥꯏꯕꯁꯤꯃꯁꯨ ꯅꯪ ꯀꯥꯎꯒꯅꯨ꯫" ꯋꯥꯍꯩꯁꯤ ꯍꯥꯏꯔꯝꯂꯒ ꯄꯨꯟꯁꯤꯕꯗꯨ ꯃꯃꯥꯏꯗꯨ ꯁꯠ ꯂꯩꯊꯣꯛꯇꯨꯅ ꯈꯣꯡꯊꯥꯡꯗꯨ ꯒꯝ ꯒꯝ ꯊꯥꯡꯗꯨꯅ ꯆꯠꯈꯤ꯫ ꯄꯨꯟꯁꯤꯕꯒꯤ ꯃꯇꯧ ꯃꯥꯟꯗꯕ ꯋꯥꯍꯩꯁꯤꯡꯗꯨ ꯇꯥꯕꯗ ꯂꯥꯏꯖꯗꯨ ꯋꯥꯍꯩ ꯑꯃ ꯐꯥꯎꯕ ꯈꯨꯝꯕ ꯉꯝꯗꯦ꯫ ꯉꯛꯅ ꯌꯦꯡꯗꯨꯅ ꯂꯩꯍꯧꯏ꯫ ꯃꯁꯥꯗ ꯀꯤꯕꯁꯨ ꯐꯥꯎꯏ꯫ ꯑꯍꯦꯟꯕꯁꯨ ꯉꯁꯤꯒꯤ ꯄꯨꯟꯁꯤꯕꯒꯤ ꯃꯇꯧꯁꯤꯗ ꯉꯛꯅ ꯆꯨꯝꯗ꯭ꯔꯤꯡ ꯂꯦꯞꯇꯨꯅ ꯂꯩ꯫ ꯄꯨꯟꯁꯤꯕ ꯆꯠꯈꯤꯕꯗꯨꯐꯥꯎ ꯈꯪꯗꯦ꯫ ꯄꯨꯟꯁꯤꯕꯁꯨ ꯒꯥꯔꯤꯗ ꯀꯥꯈꯠꯂꯒ ꯑꯍꯦꯟꯕꯕꯨ ꯀꯧꯔꯛꯏ꯫ "ꯍꯦꯟꯕ, ꯂꯥꯛꯑꯣ꯫" ꯄꯨꯟꯁꯤꯕꯒꯤ ꯈꯣꯟꯖꯦꯜꯗꯨ ꯇꯥꯕꯗ ꯍꯦꯟꯕꯗꯨ ꯒ꯭ꯌꯥꯟ ꯈꯪꯇꯥ ꯇꯥꯏ꯫ ꯂꯥꯏꯖꯗ ꯍꯥꯏꯐꯦꯠ ꯌꯦꯡꯂꯝꯂꯒ, "ꯀꯩꯅꯣ ꯉꯁꯤꯒꯤ ꯃꯇꯧꯁꯤꯕꯣ? ꯑꯩꯕꯨ ꯃꯪꯂꯣ ꯇꯥꯏꯕꯪꯂꯣ ꯇꯧꯔꯤꯁꯤꯕꯣ?" ꯃꯆꯤꯟꯗ ꯃꯨꯔꯨꯝ ꯃꯨꯔꯨꯝ ꯁꯣꯟꯗꯨꯅ ꯑꯍꯦꯟꯕꯁꯨ ꯍꯥꯊꯨ ꯍꯥꯊꯨ ꯒꯥꯔꯤ ꯃꯅꯥꯛ ꯇꯝꯅ ꯆꯦꯟꯈꯤ꯫ ꯒꯥꯔꯤꯗꯨꯁꯨ ꯊꯧꯈ꯭ꯔꯦ꯫ ꯄꯨꯟꯁꯤꯕꯁꯨ ꯃꯃꯤꯠꯇꯨ ꯆꯣꯏꯊꯣꯛꯇꯕꯤ ꯂꯥꯏꯖꯗ ꯌꯦꯡꯅ ꯌꯦꯡꯅ ꯆꯠꯈꯤ꯫ ꯂꯥꯏꯖꯁꯨ ꯒꯥꯔꯤꯗꯨꯗ ꯃꯨꯟꯅ ꯌꯦꯡꯗꯨꯅ ꯃꯪꯂꯒ ꯂꯦꯞꯂꯒ ꯂꯩꯔꯤꯉꯩ ꯇꯥꯂꯛꯇꯨꯗ ꯂꯨꯌꯨꯝꯕꯒꯤ ꯒꯥꯔꯤꯗꯨ ꯊꯧꯖꯤꯜꯂꯛꯇꯨꯅ ꯂꯥꯏꯖꯒꯤ ꯃꯅꯥꯛꯇ ꯈꯝꯈꯥꯝ ꯈꯥꯝꯃꯤ꯫ ꯂꯥꯏꯖꯁꯨ ꯈꯪꯄ꯭ꯔꯦꯛ ꯈꯪꯉꯤ, ꯒ꯭ꯌꯥꯟ ꯈꯪꯇꯥ ꯇꯥꯏ꯫ ꯃꯥꯡꯗ ꯈꯥꯝꯂꯤꯕ ꯒꯥꯔꯤꯗꯨꯗ ꯍꯟꯅ ꯌꯦꯡꯂꯝꯗꯕꯤ ꯃꯄꯤꯗꯨ ꯁꯠ ꯁꯠ ꯇꯩꯊꯣꯛꯂꯒ ꯃꯃꯥꯏꯗꯨ ꯂꯩꯊꯣꯛꯇꯨꯅ ꯆꯠꯀꯦ ꯇꯧꯏ꯫ "ꯂꯥꯏꯖꯥ, ꯉꯥꯏꯈꯣ, ꯆꯪꯃꯤꯟꯅꯔꯁꯤ꯫" ꯊꯕꯥꯅ ꯍꯥꯏꯔꯛꯄꯅꯤ꯫ ꯂꯥꯏꯖꯁꯨ ꯆꯞ ꯂꯦꯞꯄꯤ꯫ ꯊꯕꯥꯒꯤ ꯈꯣꯟꯖꯦꯜ ꯇꯥꯕꯗꯨꯗ ꯃꯁꯥꯗꯣ ꯄꯥꯈꯠꯂꯤ꯫ ꯄꯥꯏꯔꯤꯕ ꯄꯣꯂꯤꯊꯤꯟꯗꯨꯁꯨ ꯍꯦꯟꯅ ꯆꯦꯠꯅ ꯄꯥꯏꯁꯤꯜꯂꯤ꯫ ꯂꯨꯌꯨꯝꯕ ꯎꯅꯤ ꯈꯟꯕꯗ ꯃꯃꯥꯏꯗꯨꯗꯤ ꯂꯩꯊꯣꯔꯛꯇ꯭ꯔꯦ, ꯂꯦꯞꯂꯒ ꯑꯗꯨꯃꯛ ꯂꯩ꯫ ꯊꯕꯥꯁꯨ ꯒꯥꯔꯤꯗꯒꯤ ꯀꯨꯝꯊꯔꯛꯇꯨꯅ ꯂꯨꯌꯨꯝꯕꯗ ꯑꯣꯟꯁꯤꯜꯂꯒ, "ꯂꯨꯌꯨꯝꯕ, ꯏꯅꯦ ꯂꯩꯍꯧꯔꯒꯦꯀꯣ, ꯑꯩꯅ ꯍꯥꯏꯕꯗꯣ ꯀꯥꯎꯅꯤ꯫" ꯂꯨꯌꯨꯝꯕꯗꯨ ꯃꯀꯣꯛꯇꯣ ꯍꯥꯏꯐꯦꯠ ꯆꯦꯞꯊꯔꯒ ꯅꯣꯛꯃꯤ ꯅꯣꯛꯃꯤ꯫ "ꯍꯣꯏꯅꯦ, ꯀꯥꯎꯔꯣꯏꯗ꯫ ꯑꯗꯨꯗꯤ ꯑꯩꯁꯨ ꯍꯟꯈ꯭ꯔꯒꯦ꯫ ꯂꯥꯏꯖꯗ ꯐꯖꯅ ꯍꯥꯏꯕꯤꯌꯨ꯫" "ꯍꯣꯏ, ꯍꯣꯏ꯫" ꯂꯨꯌꯨꯝꯕꯁꯨ ꯂꯥꯏꯖꯗ ꯌꯦꯡꯂꯒ ꯒꯥꯔꯤꯗꯨ ꯃꯃꯥꯏ ꯂꯩꯊꯣꯛꯇꯨꯅ ꯆꯠꯈ꯭ꯔꯦ꯫ ꯊꯕꯥꯗꯨ ꯂꯥꯏꯖꯒꯤ ꯃꯅꯥꯛꯇ ꯄ꯭ꯔꯞ ꯄ꯭ꯔꯞ ꯆꯪꯁꯤꯜꯂꯛꯇꯨꯅ, "ꯅꯃꯥꯏꯗꯨ ꯂꯩꯊꯣꯛꯂꯒ ꯂꯩꯔꯤꯗꯣ ꯀꯔꯤꯒꯤꯅꯣ? ꯂꯨꯌꯨꯝꯕꯅ ꯀꯔꯤ ꯈꯜꯂꯝꯒꯅꯤ?" ꯂꯥꯏꯖꯁꯨ ꯇꯞꯂꯞꯅ ꯈꯨꯝꯂꯛꯏ, "ꯗꯥ ꯂꯨꯌꯨꯝꯕꯒꯤ ꯃꯤꯠꯌꯦꯡꯗꯣ ꯑꯩ ꯍꯩꯅꯗꯤꯌꯦ ꯏꯃꯥ, ꯑꯗꯨꯒꯤꯅꯤ꯫" "ꯌꯥꯝ ꯇꯥꯅꯤꯡꯗꯦꯀꯣ, ꯆꯠꯁꯤ ꯂꯥꯛꯑꯣ꯫ ꯅꯨꯃꯤꯠ ꯇꯥꯁꯤꯜꯂꯛꯄꯁꯤꯗ ꯂꯝꯖꯥꯎ ꯁꯣꯔꯣꯛꯇ ꯆꯥꯔꯒ ꯂꯩꯔꯝꯃꯤꯁꯤ ꯀꯔꯤꯒꯤꯅꯣ? ꯅꯪ ꯍꯧꯖꯤꯛ ꯈꯪꯆꯠ ꯆꯠꯊꯣꯛꯄ ꯌꯥꯕ ꯅꯠꯇꯦ꯫" ꯂꯥꯏꯖꯁꯨ ꯃꯁꯥꯗꯨ ꯄꯥꯈꯠꯅ ꯈꯣꯟꯖꯦꯜꯗꯨ ꯇꯞꯂꯞꯅ ꯈꯨꯝꯂꯛꯏ, ꯏꯃꯥ, ꯑꯟꯖꯨ ꯍꯣꯏꯗ ꯆꯠꯂꯨꯕꯅꯦ꯫" "ꯌꯥꯔꯦ ꯏꯕꯦꯝꯃ, ꯅꯪꯒꯤ ꯅꯒꯨꯟ ꯈꯪꯕ ꯃꯤꯅꯤ꯫ ꯑꯩꯅ ꯍꯦꯛ ꯊꯣꯛꯄꯒ ꯅꯪꯁꯨ ꯊꯣꯛꯂꯛꯏ ꯑꯣꯏꯔꯝꯅꯤꯅꯦ꯫" "ꯀꯨꯏꯗ꯭ꯔꯤꯗ ꯏꯃꯥ꯫" "ꯅꯆꯤꯟꯗꯨ ꯊꯤꯒꯅꯨ, ꯑꯩꯅ ꯂꯣꯏꯅ ꯈꯪꯕꯖꯥꯠꯅꯤ꯫" ꯃꯈꯣꯏ ꯑꯅꯤꯗꯨ ꯋꯥꯔꯤ ꯁꯥꯟꯅ ꯁꯥꯟꯅꯔꯒ ꯂꯥꯛꯄꯅ ꯌꯨꯝ ꯌꯧꯔꯦ꯫ ꯊꯕꯥꯗꯨ ꯂꯥꯏꯖꯥꯅ ꯄꯣꯂꯤꯊꯤꯟꯗꯨ ꯌꯥꯝ ꯆꯦꯛꯁꯤꯟꯅ ꯄꯥꯏꯔꯒ ꯃꯥꯒꯤ ꯀꯥꯗ ꯆꯪꯈꯤꯕꯗꯨ ꯎꯕꯗ ꯄꯤꯁꯨꯝꯗꯨ ꯁꯨꯛꯆꯤꯜꯂꯒ ꯃꯨꯟꯅ ꯌꯦꯡꯂꯒ ꯈꯣꯡꯂꯩ ꯊꯨꯅ ꯂꯥꯏꯖꯥꯒꯤ ꯃꯇꯨꯡꯗ ꯏꯟꯅꯔꯛꯏ꯫ ꯂꯥꯏꯖꯥꯁꯨ ꯐꯃꯨꯡ ꯃꯆꯤꯗꯨꯗ ꯇꯞꯅ ꯐꯝꯊꯔꯒ ꯄꯣꯂꯤꯊꯤꯟꯗꯨꯗ ꯃꯨꯟꯅ ꯌꯦꯡꯂꯒ ꯋꯥꯈꯜꯗꯁꯨ ꯈꯜꯂꯤ꯫ "ꯅꯦ ꯍꯦꯛ ꯇꯥꯏꯗ, ꯇꯁꯦꯡꯅꯃꯛ ꯑꯗꯨꯏ ꯅꯨꯄꯥꯗꯨꯕꯨ ꯂꯥꯛꯑꯔꯣꯏꯗꯣꯏ ꯖꯥꯠꯂꯣ? ꯑꯗꯨꯕꯨ ꯅꯍꯥꯟꯈꯩꯒꯤ ꯏꯃꯥꯟ ꯃꯥꯟꯅꯗꯦꯗ꯫ ꯑꯗꯨꯛ ꯌꯥꯝꯅ ꯁꯛ ꯇꯥꯈꯠꯄ ꯃꯥꯅ ꯑꯗꯨꯃꯥꯏꯅ ꯒ꯭ꯌꯥꯟ ꯇꯥꯅ ꯋꯥ ꯍꯥꯏꯔꯛꯄꯗꯨꯗꯤ ꯑꯩ ꯐꯥꯎꯗ ꯇꯔꯪ ꯆꯠꯂꯤꯅꯦ꯫ ꯉꯥꯏꯍꯥꯛꯇꯪꯗꯤ ꯅꯨꯡꯉꯥꯏꯔꯨꯗ꯭ꯔꯦ꯫ ꯑꯗꯨꯕꯨ ꯃꯥꯅ ꯍꯥꯏꯔꯝꯕ ꯋꯥꯍꯩ ꯑꯃ ꯑꯩꯅ ꯒ꯭ꯌꯥꯟ ꯇꯥꯕ ꯉꯝꯗ꯭ꯔꯤꯁꯦ ꯀꯔꯤꯒꯤꯅꯣ? ꯅꯪ ꯑꯩ ꯄꯨꯟꯁꯤ ꯂꯝꯕꯤ ꯃꯥꯟꯅꯩ ꯍꯥꯏꯕ ꯋꯥꯍꯩ ꯑꯃ ꯌꯥꯎꯈꯤꯕꯅꯦ꯫ ꯃꯥꯒ ꯑꯩꯒ ꯀꯔꯤ ꯃꯥꯟꯅꯔꯕ? ꯀꯩꯁꯨ ꯃꯥꯟꯅꯗꯦ꯫ MLA ꯃꯆꯥꯅꯕꯨ ꯀꯔꯤ ꯋꯥꯅꯤꯡꯉꯥꯏ ꯑꯣꯏꯒꯦ? ꯃꯥꯕꯨ ꯑꯩꯅ ꯅꯨꯡꯁꯤꯅꯕ ꯅꯝꯊꯥꯛ ꯇꯧꯔꯤꯅꯤ꯫ ꯑꯗꯨꯕꯨ ꯑꯩ ꯂꯥꯏꯔꯩ ꯍꯥꯏꯗꯨꯅꯁꯨ ꯃꯤꯒꯤ ꯃꯔꯜ ꯆꯥꯒꯗꯕ ꯂꯥꯏꯖꯥ ꯅꯠꯇꯦ꯫ ꯃꯥꯅ ꯄꯨꯈꯣ ꯍꯥꯏꯕ ꯌꯥꯗ꯭ꯔꯕꯅꯤꯅ ꯍꯌꯦꯡ ꯂꯤꯡꯖꯦꯜꯗ ꯄꯤꯊꯣꯛꯈꯤꯒꯦ꯫ ꯃꯣꯏ ꯁꯥꯏꯒ ꯃꯆꯤꯟ ꯃꯅꯥꯎ ꯑꯣꯏꯕꯅꯤꯅ ꯃꯔꯥꯏ ꯌꯧꯖꯈꯤꯖꯅꯤ꯫ ꯑꯁꯨꯛ ꯌꯥꯝꯕ ꯄꯩꯁꯥꯁꯤꯗꯤ ꯑꯩꯗꯤ ꯀꯗꯥꯏꯗ ꯊꯝꯒꯅꯤ? ꯁꯤ ꯀꯩꯅꯣ? ꯊꯕꯥꯗꯨ ꯂꯥꯏꯖꯥꯒꯤ ꯃꯅꯥꯛꯇ ꯉꯦꯛ ꯐꯝꯊꯔꯒ ꯄꯣꯂꯤꯊꯤꯟ ꯈꯥꯎꯗꯨ ꯇꯥꯞ ꯂꯧꯔꯒ ꯍꯥꯏꯔꯛꯄꯅꯤ꯫ ꯂꯥꯏꯖꯥꯗꯨ ꯐꯦꯡ ꯆꯣꯡꯈꯠꯂꯤ꯫ ꯊꯕꯥꯅ ꯄꯣꯂꯤꯊꯤꯟꯗꯨ ꯍꯥꯡꯗꯣꯛꯇ꯭ꯔꯤꯉꯩ ꯄꯥꯈꯠꯅ ꯐꯠ ꯆꯪꯁꯤꯜꯂꯒ ꯃꯁꯥꯗꯨ ꯏꯊꯛ ꯊꯛꯀꯅ ꯍꯥꯏꯔꯛꯏ꯫ "ꯏꯃꯥ, ꯀꯩꯅꯣꯅꯦ? ꯂꯤꯡꯖꯦꯜꯒꯤ ꯁꯥꯏꯅ ꯂꯤꯡꯖꯦꯜꯗ ꯄꯤꯌꯨ ꯍꯥꯏꯅ ꯄꯤꯔꯝꯕꯅꯤ, ꯍꯌꯦꯡ ꯄꯤꯒꯦ ꯇꯧꯕꯅꯤ꯫" ꯊꯕꯥꯗꯨ ꯃꯃꯤꯠꯇꯨ ꯈꯥꯅ ꯌꯦꯡꯂꯒ ꯂꯥꯏꯖꯥꯒꯤ ꯃꯈꯨꯠꯇꯒꯤ ꯑꯃꯨꯛ ꯇꯥꯞ ꯃꯨꯜꯂꯒ ꯄꯣꯂꯤꯊꯤꯟꯗꯨ, ꯑꯗꯨꯒ ꯌꯥꯝ ꯊꯨꯅ ꯄꯣꯂꯤꯊꯤꯟꯗꯨ ꯍꯥꯏꯗꯣꯛꯇꯨꯅ ꯌꯦꯡꯉꯤ꯫ ꯐꯣꯟ ꯕꯣꯛꯁꯇꯨꯒ ꯄꯩꯁꯥꯗꯨꯒ ꯎꯕꯗ ꯊꯕꯥꯗꯨ ꯄꯨꯡꯉꯛ ꯉꯛꯄꯅ ꯂꯣꯏꯈ꯭ꯔꯦ꯫ ꯃꯃꯤꯠꯇꯨ ꯈꯪꯂꯥꯎ ꯂꯥꯎꯊꯣꯛꯂꯒ ꯄꯩꯁꯥꯗꯨ ꯇꯞꯅ ꯄꯥꯏꯈꯠꯂꯤ꯫ ꯂꯥꯏꯖꯥꯗꯨ ꯎꯄꯥꯏ ꯂꯩꯇ ꯊꯕꯥꯒꯤ ꯃꯇꯧꯗꯨꯗ ꯍꯦꯛ ꯀꯞꯈꯠꯂꯛꯏ꯫ ꯊꯕꯥꯁꯨ ꯄꯩꯁꯥ ꯃꯌꯥꯝꯗꯨ ꯃꯈꯨꯠꯇꯨ ꯊꯛ ꯊꯛ ꯅꯤꯛꯇꯨꯅ ꯄꯥꯏꯈꯠꯂꯛꯂꯒ ꯂꯥꯏꯖꯥꯒꯤ ꯃꯃꯥꯏ ꯃꯄꯥꯗꯨ ꯅꯛꯅ ꯄꯨꯁꯤꯜꯂꯛꯂꯒ, "ꯁꯤ ꯄꯩꯁꯥ ꯃꯌꯥꯝꯁꯤ ꯀꯗꯥꯏꯗꯒꯤꯅꯣ?" ꯂꯥꯏꯖꯥꯗꯨ ꯊꯕꯥꯒꯤ ꯃꯑꯣꯡꯗꯨꯗ ꯀꯤꯕꯅ ꯂꯣꯏꯔꯦ꯫ ꯃꯃꯥꯏꯗꯨ ꯅꯣꯟꯊꯔꯒ ꯌꯥꯝ ꯀꯤꯅ ꯈꯣꯟꯖꯦꯜꯗꯨ ꯇꯅꯤꯛ ꯇꯅꯤꯛ, "ꯃꯥ, ꯑꯩꯅ ꯍꯥꯏꯔꯤꯁꯦ ꯑꯁꯦꯡꯕꯅꯤ, ꯂꯤꯡ..." ꯂꯥꯏꯖꯥꯅ ꯍꯥꯏꯕ ꯂꯣꯏꯗ꯭ꯔꯤꯉꯩ ꯊꯕꯥꯗꯨ ꯁꯥꯎꯅꯤꯡꯕꯒꯤ ꯃꯌꯥꯏꯅ ꯄꯩꯁꯥꯗꯨ ꯃꯈꯥꯗ ꯐꯠ ꯊꯝꯂꯒ ꯂꯥꯏꯖꯥꯒꯤ ꯃꯆꯤꯟꯗꯨꯗ ꯁꯥꯐꯨ ꯀꯟꯅ ꯊꯥꯖꯤꯜꯂꯛꯏ꯫ "ꯃꯥ!" ꯂꯥꯏꯖꯁꯨ ꯆꯩꯅꯥꯗꯨ ꯈꯥꯡꯕ ꯉꯝꯗꯦ, ꯈꯣꯟꯖꯦꯜꯗꯨ ꯀꯜꯂꯞ ꯂꯥꯎꯔꯛꯏ꯫ ꯊꯕꯥꯁꯨ ꯌꯥꯝ ꯁꯥꯎꯅ ꯃꯌꯥꯒꯗꯨ ꯀ꯭ꯔꯛ ꯀ꯭ꯔꯛ ꯆꯤꯛꯂꯗꯨꯅ ꯈꯨꯗꯣꯝꯕꯤꯗꯨ ꯂꯥꯏꯖꯒꯤ ꯃꯃꯤꯠ ꯃꯄꯥꯗꯨꯗ ꯊꯤꯜꯂꯒ, "ꯍꯥꯏ, ꯆꯤꯟꯊꯤꯕꯤ! ꯅꯆꯤꯟꯗꯣ ꯑꯗꯨꯛ ꯌꯥꯝꯅ ꯊꯤꯔꯤꯗꯨ ꯀꯔꯤꯒꯤꯅꯣꯅꯦꯍꯦ? ꯑꯁꯦꯡꯕ ꯍꯥꯏꯌꯨ, ꯑꯁꯨꯛ ꯌꯥꯝꯕ ꯄꯩꯁꯥꯁꯤ ꯀꯔꯝꯕ ꯅꯨꯄꯥꯅ ꯄꯤꯔꯛꯄꯅꯣ? ꯅꯪ ꯅꯨꯄꯥ ꯀꯌꯥ ꯀꯣꯏꯅꯩ?" ꯂꯥꯏꯖꯗꯨ ꯃꯃꯥꯏꯗꯨ ꯈꯨꯝꯖꯤꯜꯂꯒ ꯍꯤ ꯍꯤ ꯀꯞꯄꯤ꯫ ꯊꯕꯥꯅ ꯍꯥꯏꯔꯤꯗꯨꯁꯨ ꯈꯨꯝꯗꯦ꯫ ꯃꯃꯥꯒ ꯃꯆꯦꯒ ꯂꯥꯎꯅꯕ ꯃꯈꯣꯜ ꯇꯥꯕꯗꯨꯗ ꯂꯤꯟꯊꯣꯏꯁꯨ ꯍꯥꯊꯨ ꯍꯥꯊꯨ ꯆꯦꯟꯁꯤꯜꯂꯛꯏ꯫ ꯂꯩꯔꯝꯂꯤꯕ ꯐꯤꯕꯝꯗꯨ ꯎꯕꯗ ꯂꯥꯏꯖꯒꯤ ꯃꯅꯥꯛꯇ ꯆꯪꯁꯤꯜꯂꯒ, "ꯏꯆꯦ, ꯀꯩꯗꯧꯔꯒꯦ?" ꯂꯥꯏꯖꯗꯨ ꯈꯨꯝꯗꯦ, ꯑꯗꯨꯃꯛ ꯀꯞꯄꯤ꯫ ꯂꯤꯟꯊꯣꯏꯁꯨ ꯃꯃꯥꯗ ꯑꯃꯨꯛ ꯑꯣꯟꯁꯤꯜꯂꯒ, "ꯃꯥ, ꯀꯩꯒꯤꯅꯣ ꯏꯆꯦꯅ ꯀꯞꯄꯤꯁꯤꯕꯣ?" "ꯅꯆꯦ ꯆꯤꯟꯊꯤꯕꯤꯗꯨꯗ ꯍꯪꯉꯨ꯫" ꯂꯤꯟꯊꯣꯏꯗꯨ ꯃꯈꯥꯗ ꯇꯥꯔꯤꯕ ꯄꯩꯁꯥ ꯃꯌꯥꯝꯗꯨ ꯌꯦꯡꯂꯒ ꯃꯃꯤꯠꯇꯨ ꯈꯪꯂꯥꯎ ꯂꯥꯎꯊꯣꯛꯂꯒ, "ꯀꯗꯥꯏꯗꯒꯤ ꯄꯩꯁꯥ ꯃꯌꯥꯝꯗꯨ ꯇꯧꯔꯤꯁꯤꯗꯤ?" ꯊꯕꯥꯗꯨ ꯄꯩꯁꯥꯁꯤꯡꯗꯨ ꯌꯥꯝ ꯊꯨꯅ ꯈꯣꯝꯖꯤꯜꯂꯒ ꯄꯣꯂꯤꯊꯤꯟꯗꯨꯗ ꯍꯥꯞꯆꯤꯜꯂꯤ꯫ "ꯐꯣꯟꯒꯁꯨ ꯄꯤꯔꯛꯅꯤꯅꯦ꯫ ꯅꯪ ꯌꯥꯝ ꯁꯦꯡꯅ ꯍꯥꯏꯌꯨ, ꯄꯩꯁꯥꯁꯦ ꯀꯗꯥꯏꯗꯒꯤꯅꯣ? ꯂꯝꯖꯤꯡꯕꯒꯨꯝꯕꯅꯗꯤ ꯑꯁꯨꯛ ꯌꯥꯝꯕ ꯄꯩꯁꯥꯁꯦ ꯄꯤꯔꯛꯂꯣꯏ꯫ ꯀꯔꯝꯕ ꯅꯨꯄꯥꯅꯣ ꯅꯪꯅ ꯑꯃꯨꯛ ꯅꯧꯅ ꯀꯣꯏꯅꯔꯤꯁꯦ?" ꯊꯕꯥꯒꯤ ꯃꯇꯧꯗꯨꯗ ꯂꯥꯏꯖꯁꯨ ꯂꯣꯠꯄ ꯉꯝꯗ꯭ꯔꯦ, ꯑꯁꯦꯡꯕꯗꯨ ꯁꯨꯝ ꯍꯥꯏꯔꯛꯏ꯫ "ꯃꯥ, ꯑꯩꯒ ꯈꯪꯅꯕ ꯅꯠꯇꯤꯌꯦ꯫ ꯅꯨꯄꯥꯗꯨꯅ ꯅꯝꯗꯅ ꯄꯤꯁꯤꯜꯂꯝꯕꯅꯦ꯫ ꯑꯩꯅꯗꯤ ꯌꯥꯖꯗꯕꯅꯦ꯫ ꯃꯥꯅꯅꯦ꯫" ꯊꯕꯥꯗꯨ ꯍꯥꯟꯅ ꯁꯥꯎꯔꯝꯕꯗꯒꯤ ꯂꯥꯏꯖꯒꯤ ꯋꯥꯗꯨ ꯇꯥꯔꯒ ꯑꯃꯨꯛꯀ ꯍꯦꯟꯅ ꯁꯥꯎꯒꯠꯂꯛꯏ꯫ "ꯀꯔꯤ? ꯅꯨꯄꯥꯗꯨꯅ ꯅꯝꯗꯅ ꯄꯤꯁꯜꯂꯝꯕꯅꯦꯕ? ꯍꯦ ꯆꯤꯟꯊꯤꯕꯤ, ꯇꯧꯉꯝꯕꯤ, ꯑꯗꯨꯛ ꯌꯥꯝꯅ ꯅꯆꯤꯟ ꯊꯤꯕ! ꯅꯪꯕꯨ ꯍꯧꯖꯤꯛꯇ ꯑꯟꯖꯨ ꯍꯣꯏꯗ ꯆꯠꯂꯨꯕꯅꯤ, ꯂꯤꯡꯖꯦꯜꯒꯤ ꯁꯥꯏꯅ ꯄꯤꯔꯛꯄꯅꯦ ꯍꯥꯏꯈꯤꯗꯥꯏꯅꯦ? ꯀꯌꯥꯝꯅ ꯇꯧꯉꯝꯂꯤꯅꯣꯅꯦ? ꯑꯁꯤꯕꯨ ꯂꯣꯌꯨꯝꯕꯅ ꯎꯔꯝꯂꯕꯗꯤ ꯀꯔꯤ ꯊꯣꯛꯑꯝꯗꯣꯔꯤꯕꯅꯣ ꯍꯥꯏꯕ? ꯍꯦ, ꯅꯪꯒꯨꯝꯕꯅꯁꯨ ꯑꯩꯉꯣꯟꯗ ꯅꯝꯊꯥꯛ ꯇꯧꯕ, ꯅꯪꯇꯗꯤ ꯍꯥꯠꯂꯒꯦꯗꯦꯍꯦ!" ꯋꯥꯍꯩꯁꯤ ꯍꯥꯏꯔꯒ ꯊꯕꯥꯗꯨ ꯄꯩꯁꯥꯗꯨ ꯐꯃꯨꯡ ꯃꯊꯛꯇꯨꯗ ꯊꯝꯂꯒ ꯍꯤꯡꯆꯥꯕꯤꯗꯧꯅ ꯐꯟ ꯆꯣꯡꯁꯤꯜꯂꯛꯇꯨꯅ ꯂꯤꯟꯊꯣꯏꯕꯨ ꯈꯪꯏꯟ ꯏꯟꯊꯣꯛꯂꯒ ꯂꯥꯏꯖꯒꯤ ꯃꯁꯝꯗꯨ ꯄꯥꯏꯔꯒ ꯃꯈꯥꯗ ꯆꯤꯡꯊꯩ꯫ ꯂꯥꯏꯖꯁꯨ ꯆꯩꯅꯥꯗꯨ ꯈꯥꯡꯕ ꯉꯝꯗ ꯍꯤ ꯍꯤ ꯀꯞꯂꯗꯨꯅ ꯀꯞꯉꯥꯡ ꯇꯧꯔꯛꯏ꯫ "ꯃꯥ, ꯑꯩꯕꯨ ꯐꯨꯕꯤꯒꯅꯨ꯫ ꯑꯩ ꯂꯥꯟꯗꯕꯅꯦ꯫ ꯑꯩꯅ ꯄꯩꯁꯥꯗꯣ ꯄꯤꯔꯛꯎ ꯍꯥꯏꯈꯤꯕꯁꯨ ꯂꯩꯇꯦ꯫ ꯑꯩ ꯄꯩꯁꯥꯗꯣ ꯁꯤꯖꯤꯟꯅꯒꯦ ꯈꯟꯈꯤꯕꯁꯨ ꯂꯩꯇꯦ꯫ ꯍꯌꯦꯡ ꯄꯤꯊꯣꯛꯈꯤꯒꯦꯅ ꯇꯧꯕꯅꯦ꯫ ꯏꯃꯥ, ꯑꯩ ꯍꯧꯖꯤꯛꯃꯛ ꯄꯤꯊꯣꯛꯈ꯭ꯔꯒꯦ꯫ ꯑꯩ ꯂꯥꯜꯂꯦ, ꯏꯃꯥ꯫ ꯑꯩ ꯂꯥꯜꯂꯦ꯫"